ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯨꯔꯨꯝꯖꯔꯤ. ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯂꯣꯌꯥ ꯂꯥꯛꯄ ꯍꯥꯏꯔꯤꯕ ꯋꯥꯔꯤ ꯑꯗꯨꯒꯤ 9ꯁꯨꯕ ꯇꯥꯡꯀꯛ ꯃꯌꯥꯝꯗ ꯈꯨꯗꯣꯜ ꯇꯝꯖꯔꯤ. ꯑꯃꯥꯏꯕ ꯂꯣꯌꯥ ꯂꯥꯛꯄꯅ ꯈꯪꯄ꯭ꯔꯦꯛ ꯈꯪꯈꯤꯕ ꯑꯗꯨꯗ ꯃꯍꯥꯛꯀꯤ ꯃꯅꯥꯛꯇ ꯐꯝꯂꯤꯕ ꯂꯥꯏꯅꯥꯒꯤ ꯃꯄꯥꯕꯨꯡꯅ ꯑꯣꯖꯥ ꯃꯥꯏꯕ, ꯀꯔꯤ ꯇꯧꯕꯤꯔꯕꯒꯦ ꯑꯣꯖꯥ ꯃꯥꯏꯕ? ꯀꯔꯤꯁꯨ ꯇꯧꯗꯦꯗ. ꯑꯔꯥꯛ ꯑꯈꯪ ꯑꯃ ꯎꯔꯨꯕꯒꯤꯅꯤ. ꯍꯥꯏ, ꯅꯪꯒꯤ ꯅꯆꯥꯅꯨꯄꯤ ꯑꯃꯗꯤ ꯅꯌꯥ ꯅꯨꯄꯥꯅꯤꯅ ꯂꯩꯔꯤꯕ ꯌꯨꯝꯐꯝ ꯑꯁꯤ ꯌꯥꯝꯅ ꯈꯨꯗꯣꯡꯊꯤꯕ ꯌꯨꯝꯐꯝ ꯑꯃ ꯑꯣꯏꯒꯗꯧꯔꯤ. ꯑꯗꯨꯕꯨ ꯃꯈꯣꯏꯒꯤ ꯄꯨꯟꯁꯤꯗ ꯊꯣꯏꯗꯣꯛ ꯍꯦꯟꯗꯣꯛꯅ ꯌꯥꯝꯅ ꯀꯟꯅ ꯋꯥꯅ ꯅꯪꯉꯨ ꯍꯥꯏꯕꯗꯨꯗꯤ ꯂꯩꯇꯦ. ꯇꯧꯕꯇꯕꯨ ꯊꯕꯛ ꯑꯁꯤꯗ ꯈꯨꯔꯛꯀꯤ ꯏꯅ ꯂꯥꯏ ꯁꯥꯕ ꯍꯥꯏꯕꯗꯨꯃꯗꯤ ꯑꯣꯏꯔꯦ. ꯃꯁꯤ ꯄꯨꯝꯅꯃꯛ ꯑꯃꯥꯏꯕ ꯂꯣꯌꯥ ꯂꯥꯛꯄ ꯍꯥꯏꯅ ꯊꯦꯡꯅꯒꯅꯤ. ꯐꯔꯦ, ꯑꯩ ꯂꯣꯏꯁꯤꯜꯂꯨꯈꯤꯒꯦ. ꯅꯪꯒꯤ ꯅꯆꯥꯅꯨꯄꯤꯒꯤ ꯌꯨꯝ ꯑꯗꯨꯗ ꯍꯧꯖꯤꯛꯃꯛ ꯆꯠꯇꯕ ꯌꯥꯗꯕꯅꯤ. ꯑꯔꯨꯕ ꯂꯥꯏ ꯑꯃ ꯈꯣꯏꯔꯝꯒꯗꯕ ꯂꯩꯔꯦ. ꯌꯨꯝ ꯑꯗꯨꯗ ꯀꯔꯤꯒꯨꯝꯕ ꯑꯃ ꯁꯣꯏꯗꯅ ꯊꯣꯛꯅꯔꯒꯅꯤꯀꯣ. ꯑꯁꯣꯝꯅ ꯍꯥꯏꯔꯝꯂꯒ ꯃꯍꯥꯛ ꯏꯃꯨꯡꯗ ꯆꯪꯗꯨꯅ ꯂꯣꯏꯁꯤꯟꯈ꯭ꯔꯦ. ꯃꯗꯨꯒꯤ ꯃꯇꯨꯡꯗ ꯂꯣꯌꯥ ꯂꯥꯛꯄ ꯑꯃꯗꯤ ꯂꯥꯏꯅꯥꯒꯤ ꯃꯄꯥꯕꯨꯡ ꯃꯈꯣꯏ ꯑꯅꯤ ꯄꯨꯟꯅ ꯍꯧꯖꯤꯛ ꯊꯥꯕꯜꯒꯤ ꯌꯨꯝꯗ ꯂꯥꯛꯂꯤ. ꯌꯨꯝ ꯑꯗꯨ ꯌꯧꯔꯛꯂꯕꯗ ꯊꯥꯕꯜ ꯃꯥꯡꯒꯣꯜꯒꯤ ꯐꯝꯃꯦꯜ ꯑꯗꯨꯗ ꯑꯃꯥꯏꯕ ꯂꯣꯌꯥ ꯂꯥꯛꯄꯅ ꯅꯤꯡꯊꯤꯅ ꯐꯝꯍꯜꯂꯤ. ꯑꯗꯨꯒ ꯃꯍꯥꯛꯅ ꯎꯈꯤꯕ ꯇꯥꯈꯤꯕ ꯄꯨꯝꯅꯃꯛ ꯑꯗꯣ ꯂꯣꯏꯅꯃꯛ ꯋꯥꯔꯤ ꯂꯤꯗꯨꯅ ꯇꯝꯍꯜꯂꯤ. ꯃꯇꯝ ꯑꯗꯨꯗ ꯊꯥꯕꯜꯅ ꯃꯉꯣꯟꯗ ꯊꯣꯛꯈꯤꯕ ꯊꯧꯗꯣꯛꯁꯤꯡ ꯄꯨꯝꯅꯃꯛ ꯂꯣꯏꯅꯃꯛ ꯈꯪꯍꯜꯂꯤ. ꯑꯗꯨꯒ ꯂꯥꯏꯅꯥꯅꯁꯨ ꯃꯍꯥꯛꯅ ꯊꯦꯡꯅꯔꯤꯕꯁꯤꯡ ꯑꯗꯣ ꯂꯣꯏꯅꯃꯛ ꯇꯝꯂꯤ. ꯃꯇꯝ ꯑꯗꯨꯗ ꯂꯣꯌꯥ ꯂꯥꯛꯄꯅ ꯅꯈꯣꯏꯒꯤ ꯌꯨꯝ ꯑꯁꯤꯗꯒꯤ ꯈꯔ ꯆꯠꯂꯒ ꯂꯩꯕ ꯃꯤꯑꯣꯏ ꯑꯃꯅ ꯅꯈꯣꯏꯒꯤ ꯌꯨꯝ ꯑꯁꯤꯗ ꯀꯔꯤꯒꯨꯝꯕ ꯐꯠꯇꯕ ꯊꯕꯛ ꯈꯔ ꯇꯧꯗꯨꯅ ꯂꯩꯔꯦ. ꯐꯔꯦ, ꯅꯈꯣꯏꯒꯤ ꯏꯃꯨꯡꯗ ꯂꯩꯔꯤꯕ ꯄꯨꯝꯅꯃꯛ ꯑꯁꯤ ꯑꯩꯅ ꯇꯥꯏꯅꯕꯤꯔꯒꯦ. ꯅꯈꯣꯏꯒꯤ ꯌꯨꯝ ꯑꯁꯤꯗ ꯑꯩ ꯃꯇꯝ ꯈꯔꯗꯤ ꯂꯩꯇꯕ ꯌꯥꯔꯔꯣই. ꯅꯈꯣꯏꯒꯤ ꯌꯨꯝ ꯑꯁꯤꯗ ꯑꯩꯅ ꯃꯇꯝ ꯈꯔ ꯂꯩꯕꯁꯤꯕꯨ ꯅꯈꯣꯏꯕꯨ ꯀꯔꯤ ꯈꯜꯂꯤꯕꯒꯦ? ꯅꯈꯣꯏꯅ ꯌꯥꯅꯤꯡꯗ꯭ꯔꯕꯗꯤ ꯑꯩ ꯌꯨꯝꯗ ꯑꯗꯨꯝ ꯍꯟꯒꯦ. ꯑꯗꯨꯗꯨꯒ ꯌꯨꯝꯗꯒꯤ ꯂꯥꯛꯑꯒ ꯄꯥꯡꯊꯣꯛꯀꯗꯕꯅꯤ. ꯇꯧꯒꯗꯕꯨ ꯑꯍꯤꯡ ꯅꯣꯡꯌꯥꯏꯗ ꯇꯧꯒꯗꯕ ꯊꯕꯛꯅꯤꯅ ꯑꯍꯤꯡ ꯑꯣꯏꯔꯝꯗꯥꯏꯗ, ꯍꯥꯏꯕꯗꯤ ꯄꯨꯡ 9-10 ꯁ꯭ꯋꯥꯏꯗ ꯑꯩꯅ ꯂꯥꯛꯂꯒ ꯑꯗꯨꯝ ꯂꯣꯌꯥ ꯂꯥꯛꯄꯅ ꯍꯥꯏꯔꯛꯄꯗꯨꯗ ꯊꯥꯕꯜꯅ ꯃꯔꯛ ꯊꯠꯂꯒ ꯑꯣꯖꯥ ꯃꯥꯏꯕ, ꯑꯩꯈꯣꯏꯒꯤ ꯑꯁꯤꯗ ꯂꯩꯕꯤꯒꯗꯕꯅꯤ. ꯌꯨꯝ ꯑꯁꯤꯅ ꯇꯪꯗꯨ ꯂꯩꯇꯥꯗ꯭ꯔꯤ ꯐꯥꯎꯕꯗꯤ ꯂꯩꯕꯤꯒꯗꯕꯅꯤ ꯑꯣꯖꯥ ꯃꯥꯏꯕ. ꯍꯣ, ꯐꯔꯦ. ꯑꯩ ꯉꯁꯤꯗꯒꯤ ꯂꯩꯔꯒꯦ. ꯑꯩꯅ ꯂꯩꯒꯗꯕ ꯃꯐꯝꯗꯤ ꯅꯈꯣꯏꯒꯤ ꯌꯨꯝ ꯑꯁꯤꯗ ꯂꯩꯔꯣꯏꯀꯣ. ꯅꯈꯣꯏꯒꯤ ꯌꯨꯝ ꯃꯅꯨꯡꯗ ꯂꯩꯔꯣꯏ. ꯅꯈꯣꯏꯒꯤ ꯌꯨꯝ ꯑꯁꯤꯒꯤ ꯁꯣꯝꯒꯤ ꯃꯈꯥ ꯊꯪꯕ ꯑꯁꯤꯗ ꯁꯪ ꯃꯆꯥ ꯑꯃ ꯁꯥꯔꯒ ꯂꯩꯒꯗꯕꯅꯤ. ꯑꯗꯨꯅ ꯁꯪ ꯃꯆꯥꯗꯨ ꯍꯧꯖꯤक ꯁꯥꯔꯣ. ꯃꯊꯛꯀꯤ ꯀꯨꯞꯄꯒꯤ ꯑꯗꯨꯗꯤ ꯅꯈꯣꯏꯒꯤ ꯁ꯭ꯋꯥꯏꯗ ꯂꯩꯔꯤꯕ ꯑꯁꯣꯝꯗ ꯉꯥꯁꯤꯟꯗꯨꯅ ꯂꯩꯔꯤꯕ ꯖꯤꯡꯒꯁꯤꯡ ꯑꯁꯤꯅ ꯈꯜꯂꯒ ꯑꯗꯨꯃꯛ ꯈꯨꯗꯛꯇ ꯁꯦꯝꯕ ꯌꯥꯒꯅꯤꯗ. ꯑꯗꯨꯝꯅ ꯍꯥꯏꯔꯛꯄꯗꯨꯗ ꯂꯥꯏꯅꯥꯒꯤ ꯃꯄꯥꯕꯨꯡꯅ ꯍꯣꯏ, ꯑꯩꯈꯣꯏ ꯉꯁꯤꯃꯛ ꯁꯦꯝꯕ ꯅꯪꯕ꯭ꯔꯥ ꯌꯦꯡꯁꯤ ꯍꯥꯏꯗꯨꯅ ꯃꯥꯅꯁꯨ ꯃꯤꯑꯣꯏ ꯈꯔ ꯅꯦꯛꯂꯨꯗꯨꯅ ꯌꯥꯝꯅ ꯊꯨꯅ ꯌꯨꯝ ꯑꯗꯨꯒꯤ ꯃꯈꯥ ꯊꯪꯕ ꯑꯗꯨꯗ ꯃꯤ ꯑꯃ ꯂꯩꯕ ꯌꯥꯅꯅꯕꯒꯤꯗꯃꯛꯇ ꯖꯤꯡꯒꯅ ꯈꯥꯖꯤꯟꯗꯨꯅ ꯁꯦꯝꯈ꯭ꯔꯦ. ꯃꯁꯤꯒꯤ ꯃꯇꯨꯡ ꯍꯧꯖꯤꯛꯇꯤ ꯅꯨꯃꯤꯗꯥꯡ ꯋꯥꯏꯔꯝ ꯄꯨꯡ 3 ꯈꯔ ꯍꯦꯜꯂꯛꯄ ꯑꯗꯨꯋꯥꯏꯗ ꯁꯦꯝ ꯁꯥꯕ ꯄꯨꯝꯅꯃꯛ ꯂꯣꯏꯔꯤ. ꯃꯈꯥꯗ ꯆꯔꯨ ꯊꯥꯔꯤꯕꯅꯤ. ꯑꯗꯨꯗꯨꯒ ꯃꯊꯛꯇꯅ ꯐꯛ ꯑꯃ ꯊꯥꯗꯨꯅ ꯑꯃꯥꯏꯕ ꯑꯗꯨꯒꯤ ꯍꯤꯐꯝ ꯁꯦꯝꯈ꯭ꯔꯕꯅꯤ. ꯑꯃꯥꯏꯕ ꯑꯗꯨꯒꯤ ꯊꯣꯡ ꯊꯥꯛꯅꯅꯕ ꯃꯐꯝ ꯈꯔꯁꯨ ꯊꯝꯂꯤ. ꯑꯁꯨꯝꯅ ꯇꯧꯗꯨꯅ ꯄꯨꯝꯅꯃꯛ ꯁꯤꯟꯕ ꯂꯥꯡꯕ ꯄꯨꯝꯅꯃꯛ ꯂꯣꯏꯔꯛꯂꯕꯗ ꯅꯨꯃꯤꯗꯥꯡ ꯑꯣꯏꯈ꯭ꯔꯦ. ꯃꯁꯤꯗꯒꯤꯗꯤ ꯊꯥꯕꯜ ꯑꯃꯗꯤ ꯂꯥꯏꯅꯥꯁꯨ ꯆꯥꯛ ꯊꯣꯡꯅꯕꯒꯤꯗꯃꯛꯇ ꯆꯥꯛꯈꯨꯝꯗ ꯂꯩꯔꯤ. ꯂꯥꯏꯅꯥꯗꯣ ꯆꯥꯛꯈꯨꯝꯗ ꯆꯥꯛ ꯊꯣꯡꯅꯕꯒꯤ ꯊꯅꯝꯂꯕ ꯃꯇꯨꯡ ꯊꯥꯕꯜ ꯑꯃꯥꯏꯕ ꯂꯣꯌꯥ ꯂꯥꯛꯄꯒꯤ ꯃꯅꯥꯛꯇ ꯂꯥꯛꯂꯤ. ꯂꯣꯌꯥ ꯂꯥꯛꯄꯁꯨ ꯆꯥꯛ ꯊꯣꯡꯗꯨꯅ ꯂꯩꯔꯝꯂꯤ. ꯃꯇꯝ ꯑꯗꯨꯗ ꯂꯣꯌꯥ ꯂꯥꯛꯄꯅ ꯊꯥꯕꯜ ꯆꯪꯉꯛꯄꯗ ꯎꯕꯗ, ꯍꯥꯏ ꯏꯕꯨꯡꯉꯣ, ꯏꯕꯦꯝꯃ ꯂꯥꯏꯅꯥꯒꯤ ꯃꯅꯥꯛꯇ ꯅꯪ ꯂꯦꯡꯗꯅ ꯂꯩꯒꯗꯕꯅꯤꯅꯦ. ꯀꯔꯤꯒꯤꯅꯣ ꯅꯪꯅ ꯑꯩꯒꯤ ꯅꯥꯛꯇ ꯂꯥꯛꯂꯤꯕꯁꯤꯕꯣ? ꯍꯥꯏ, ꯍꯧꯖꯤꯛ ꯅꯨꯄꯤ ꯃꯆꯥ ꯑꯗꯨ ꯃꯇꯣꯝꯇ ꯊꯥꯗꯣꯛꯄ ꯌꯥꯕ ꯃꯇꯝ ꯅꯠꯇꯦ. ꯆꯠꯂꯨ, ꯃꯍꯥꯛꯀꯤ ꯃꯅꯥꯛꯇ ꯂꯩꯕꯤꯔꯨ. ꯑꯗꯨꯝꯅ ꯍꯥꯏꯅꯔꯤꯉꯩ ꯏꯈꯪ ꯈꯪꯍꯧꯗꯅ ꯂꯥꯏꯅꯥꯗꯣ ꯌꯥꯝꯅ ꯀꯟꯅ ꯂꯥꯎꯈꯠꯂꯛꯈꯤ. ꯄꯥꯈꯠꯄ ꯑꯃꯒ ꯂꯣꯏꯅꯅ ꯊꯥꯕꯜ ꯑꯃꯗꯤ ꯂꯣꯌꯥ ꯂꯥꯛꯄ ꯏꯃꯨꯡ ꯂꯣꯝꯗ ꯆꯦꯟꯁꯤꯜꯂꯛꯏ. ꯃꯇꯝ ꯑꯗꯨꯗ ꯂꯥꯏꯅꯥꯗꯣ ꯌꯥꯝꯅ ꯀꯤꯅ ꯇꯥꯁꯜꯂꯒ ꯈꯥꯕꯩꯒ ꯆꯦꯒꯨꯛꯀꯗꯨ ꯃꯈꯨꯠꯅ ꯆꯦꯠ ꯄꯥꯏꯔꯒ ꯀꯥꯆꯤꯟ ꯑꯃꯗ ꯁꯨꯞꯆꯤꯟꯗꯨꯅ ꯃꯁꯥꯗꯣ ꯊꯛ ꯅꯤꯛꯇꯨꯅ ꯂꯩꯔꯝꯂꯤ. ꯃꯗꯨ ꯎꯕꯗ ꯊꯥꯕꯜ ꯑꯃꯗꯤ ꯂꯣꯌꯥ ꯂꯥꯛꯄ ꯆꯦꯟꯁꯤꯜꯂꯛꯇꯨꯅ ꯀꯔꯤ ꯇꯧꯔꯕꯒꯦ ꯅꯪꯕꯨ ꯍꯥꯏꯗꯨꯅ ꯂꯣꯌꯥ ꯂꯥꯛꯄꯅ ꯍꯪꯉꯛꯂꯤ. ꯑꯗꯨꯒ ꯊꯥꯕꯜꯅꯁꯨ ꯀꯩꯗꯧꯔꯒꯦ ꯍꯥꯏꯗꯨꯅ ꯍꯪꯂꯤ.
ꯃꯇꯝ ꯑꯗꯨꯗ ꯂꯩꯅꯥꯅ ꯃꯍꯥꯛꯅ ꯍꯧꯖꯤꯛ ꯎꯈꯤꯕꯗꯣ ꯇꯝꯅꯔꯤ ꯃꯍꯥꯛꯅ ꯆꯐꯨ ꯁꯧꯔꯦ ꯊꯥꯡꯊꯔꯒꯦ ꯍꯥꯏꯗꯨꯅ ꯆꯐꯨ ꯑꯗꯨꯗ ꯆꯦꯒꯞꯅ ꯆꯞꯂꯒ ꯈꯥꯕꯩ ꯑꯗꯨꯅ ꯑꯣꯠꯀꯦ ꯍꯥꯏꯗꯨꯅ ꯇꯧꯔꯛꯄꯗ ꯆꯐꯨ ꯑꯗꯨꯒꯤ ꯃꯅꯨꯡꯗ ꯌꯥꯝꯅ ꯀꯤꯔꯕ ꯃꯤꯒꯤ ꯁꯛꯇꯝ ꯑꯃ ꯑꯗꯨꯒ ꯆꯐꯨ ꯑꯗꯨꯒꯤ ꯃꯍꯤ ꯑꯗꯨꯅ ꯉꯛꯁꯪꯅ ꯏꯒꯤ ꯃꯆꯨꯒꯨꯝꯅ ꯂꯩꯔꯝꯕꯗꯣ ꯑꯩꯅ ꯎꯕꯗꯒꯤ ꯈꯪꯄ꯭ꯔꯦꯛ ꯈꯪꯗꯨꯅ ꯑꯩ ꯀꯤꯃꯟꯗꯨꯅ ꯂꯥꯎꯈꯤꯕꯅꯤ ꯍꯥꯏꯗꯨꯅ ꯇꯝꯂꯤ ꯂꯣꯌꯥ ꯂꯥꯛꯄꯅ ꯏꯌꯥ ꯑꯗꯨꯐꯥꯎ ꯍꯦꯛ ꯇꯧꯁꯤꯜꯂꯛꯂꯕ ꯐꯩ ꯈꯪꯒꯅꯤ ꯑꯩꯅ ꯉꯁꯤ ꯑꯍꯤꯡꯗꯒꯤ ꯇꯧꯒꯦ ꯈꯜꯂꯤꯕꯅꯤ ꯅꯈꯣꯏ ꯋꯥꯔꯁꯨ ꯋꯥꯅ ꯉꯁꯤ ꯑꯍꯤꯡꯁꯤꯃꯗꯤ ꯉꯥꯏꯔꯣꯀꯣ ꯀꯗꯥꯏ ꯆꯐꯨꯁꯤꯕꯨꯗꯩ ꯊꯥꯡꯗꯕꯤꯔꯝꯃꯒꯦ ꯑꯁꯨꯝꯅ ꯃꯍꯥꯛꯅ ꯃꯨꯔꯨꯝ ꯂꯩꯋꯥ ꯈꯔ ꯁꯣꯜꯂꯒ ꯆꯐꯨ ꯑꯗꯨꯗ ꯃꯨꯟꯅ ꯌꯦꯡꯉꯤ ꯑꯗꯨꯗꯨꯒ ꯆꯦꯒꯞ ꯑꯗꯨꯗ ꯂꯩꯋꯥ ꯑꯗꯨ ꯀꯥꯝꯁꯤꯜꯂꯤ ꯑꯗꯨꯒ ꯆꯦꯒꯞ ꯑꯗꯨꯅ ꯆꯐꯨ ꯑꯗꯨꯗ ꯆꯞꯄ ꯃꯇꯝꯗ ꯆꯐꯨ ꯑꯗꯨꯗꯒꯤ ꯃꯍꯤ ꯑꯗꯣ ꯏꯊꯥ ꯊꯥꯖꯗꯅ ꯖꯨꯋꯥꯔꯧꯅ ꯄꯥꯊꯔꯛꯈꯤ ꯑꯗꯨꯒ ꯆꯥꯛꯂꯤꯕ ꯃꯩ ꯑꯗꯨꯗ ꯇꯥꯁꯟꯕꯗ ꯃꯩ ꯑꯗꯣ ꯃꯨꯊꯒꯗ꯭ꯔꯥ ꯍꯥꯏꯔꯒ ꯍꯦꯟꯅ ꯑꯗꯨꯝ ꯉꯔꯪ ꯆꯥꯛꯈꯤ ꯑꯃꯥꯏꯕꯗ ꯅꯣꯛꯐꯦꯠ ꯇꯧꯔꯒ ꯇꯁ ꯑꯗꯨ ꯃꯉꯥꯏꯗꯅ ꯈꯪꯂꯕ꯭ꯔꯥꯗꯣ ꯑꯁꯨꯝꯅ ꯑꯃꯥꯏꯕ ꯑꯗꯨꯅ ꯍꯥꯏꯔꯕ ꯃꯇꯨꯡꯗ ꯌꯥꯏꯁꯤꯟꯅꯝꯂꯒ ꯃꯍꯥꯛꯅ ꯑꯁꯦ ꯀꯔꯤꯁꯨ ꯊꯣꯏꯗꯣꯛꯄ ꯇꯧꯔꯛꯂꯔꯣꯏꯗ ꯑꯩ ꯑꯃꯨꯛ ꯊꯣꯛꯂꯛꯈꯤꯒꯦꯀꯣ ꯍꯥꯏ ꯊꯥꯕꯜ ꯏꯕꯨꯡꯉꯣ ꯂꯩꯅꯥꯒꯤ ꯃꯅꯥꯛꯇ ꯂꯦꯡꯗꯅ ꯂꯩꯌꯨꯅꯦ ꯐꯔꯦ ꯍꯣꯔꯦꯟ ꯑꯍꯤꯡꯗ ꯑꯩꯅ ꯅꯈꯣꯏ ꯍꯥꯏꯕꯗꯤ ꯄꯨꯡ 10ꯃꯨꯛ ꯇꯥꯔꯛꯄ ꯑꯗꯨꯋꯥꯏꯗ ꯅꯈꯣꯏꯗ ꯑꯩꯅ ꯊꯕꯛ ꯈꯔ ꯍꯥꯏꯒꯦꯀꯣ ꯑꯗꯨꯒꯤ ꯊꯕꯛꯇꯨ ꯅꯈꯣꯏꯅ ꯄꯥꯡꯊꯣꯛꯂꯝꯂꯕ ꯃꯇꯨꯡꯗ ꯏꯃꯨꯡꯗ ꯇꯨꯃꯤꯟꯅ ꯂꯩꯒꯗꯕꯅꯤ ꯇꯥꯅꯤꯡꯕ ꯈꯣꯟꯖꯦꯜ ꯇꯥꯁꯅꯨ ꯀꯧꯊꯣꯟꯒ ꯃꯤꯅ ꯀꯧꯔꯛꯁꯅꯨ ꯅꯈꯣꯏ ꯃꯄꯥꯟꯗ ꯊꯣꯛꯂꯛꯄ ꯁꯨꯡꯌꯥ ꯌꯥꯗꯦꯀꯣ ꯍꯥꯏ ꯅꯈꯣꯏꯒꯤ ꯍꯧꯅꯕꯤ ꯏꯆꯥꯒꯤ ꯃꯈꯣꯜ ꯇꯥꯏ ꯍꯥꯏꯅ ꯆꯦꯟꯊꯣꯔꯛꯄꯗꯨ ꯇꯧꯅꯨ ꯑꯃꯝꯕ ꯅꯨꯃꯤꯗꯥꯡ ꯑꯁꯤꯗ ꯅꯆꯥꯅ ꯂꯥꯛꯀꯗꯕ ꯅꯠꯇꯦꯀꯣ ꯑꯁꯨꯝꯅ ꯍꯥꯏꯔꯝꯂꯒ ꯂꯣꯌꯥ ꯂꯥꯛꯄ ꯄꯔꯞ ꯃꯄꯥꯟꯗ ꯊꯣꯛꯈꯤ ꯃꯍꯥꯛꯅ ꯃꯄꯥꯟꯂꯣꯝꯗ ꯊꯣꯛꯈꯤꯕꯗ ꯌꯨꯝ ꯑꯗꯨꯒꯤ ꯀꯥ ꯑꯃꯔꯣꯝꯗ ꯃꯍꯥꯛꯅ ꯍꯥꯏꯐꯦꯠ ꯌꯦꯡꯂꯝꯃꯤ ꯑꯗꯨꯒ ꯃꯍꯥꯛ ꯑꯗꯨꯃꯛ ꯊꯣꯛꯈ꯭ꯔꯦ ꯃꯁꯤꯒꯤ ꯃꯇꯨꯡ ꯊꯥꯕꯜ ꯑꯃꯗꯤ ꯂꯩꯅꯥ ꯆꯥꯛ ꯊꯣꯡꯃꯤꯟꯅꯔꯤ ꯃꯇꯝ ꯑꯗꯨꯗ ꯂꯩꯅꯥꯅ ꯊꯥꯕꯜꯗ ꯅꯍꯥꯛꯅ ꯊꯣꯛꯈꯤꯕꯗꯣ ꯑꯩꯗꯤ ꯊꯣꯛꯍꯟꯅꯤꯡꯗꯕꯅꯤ ꯑꯗꯨꯕꯨ ꯑꯃꯥꯏꯕꯁꯦ ꯃꯇꯣꯝꯇ ꯍꯨꯟꯇꯣꯛꯂꯕꯗꯤ ꯃꯍꯥꯛꯅꯁꯨ ꯋꯥꯈꯜ ꯅꯨꯡꯉꯥꯏꯈꯤꯔꯣꯏꯗ꯭ꯔꯥ ꯈꯟꯕꯗꯒꯤ ꯅꯪꯕꯨ ꯑꯩꯅ ꯈꯥꯝꯈꯤꯗꯕꯅꯤ ꯑꯗꯨꯕꯨ ꯐꯔꯦ ꯑꯃꯥꯏꯕ ꯑꯗꯨꯅꯁꯨ ꯍꯥꯏꯔꯝꯂꯦ ꯅꯍꯥꯛ ꯑꯩꯒꯤ ꯏꯅꯥꯛꯇ ꯂꯦꯡꯗꯅ ꯂꯩꯌꯨ ꯍꯥꯏꯗꯨꯅ ꯂꯩꯅꯥꯅ ꯍꯥꯏꯔꯤ ꯊꯥꯕꯜꯅꯁꯨ ꯍꯣꯏ ꯍꯥꯏꯗꯨꯅ ꯑꯗꯨꯃꯛ ꯂꯩꯃꯤꯟꯅꯔꯤ ꯑꯁꯣꯝꯗꯅ ꯀꯝꯗꯧꯔꯤ ꯅꯣꯡꯗ꯭ꯔꯦꯟ ꯃꯍꯥꯛꯀꯤ ꯃꯈꯨꯠ ꯑꯗꯣ ꯕꯪ ꯂꯥꯎꯅ ꯁꯥꯒꯠꯂꯛꯄ ꯑꯗꯨꯗ ꯃꯍꯥꯛꯅ ꯈꯪꯂꯤ ꯃꯍꯥꯛꯅ ꯍꯧꯖꯤꯛ ꯊꯥꯈꯤꯕꯗꯣ ꯍꯧꯖꯤꯛ ꯑꯃꯥꯏꯕ ꯑꯃꯅ ꯉꯥꯛꯈ꯭ꯔꯦ ꯍꯥꯏꯕꯁꯤ ꯃꯇꯝ ꯑꯗꯨꯗ ꯅꯣꯡꯗ꯭ꯔꯦꯟꯅ ꯍꯣꯏ ꯀꯔꯤꯅꯣꯗ ꯏꯃꯨꯡ ꯑꯗꯨꯗꯗꯤ ꯑꯃꯥꯏꯕ ꯑꯃꯠꯇ ꯂꯩꯇꯦꯗꯅ ꯍꯥꯏꯒꯨꯝ ꯇꯧꯕꯅꯤ ꯊꯥꯕꯜꯅ ꯊꯕꯛ ꯑꯗꯨꯕꯨ ꯉꯝꯂꯝꯒꯗ꯭ꯔꯅꯦ ꯌꯨꯝ ꯑꯗꯨꯗ ꯂꯩꯔꯤꯕ ꯃꯤꯑꯣꯏꯁꯤꯡ ꯑꯗꯨꯗ ꯑꯃꯥꯏꯕ ꯑꯗꯨꯅ ꯂꯩꯋꯥ ꯈꯔ ꯇꯥꯛꯄꯤꯔꯝꯂꯕ ꯖꯥꯠꯂꯥ ꯐꯩ ꯇꯧꯁꯅꯨ ꯍꯣꯔꯦꯟꯒꯤ ꯑꯍꯤꯡꯗꯤ ꯁꯣꯏꯗꯅ ꯈꯪꯗꯔꯒꯅꯤꯗꯣ ꯉꯁꯥꯏꯁꯨ ꯊꯥꯕꯜꯗꯨ ꯉꯥꯎꯅ ꯐꯩꯅ ꯅꯥꯍꯟꯕꯅꯤꯗꯅ ꯃꯍꯥꯛꯀꯤ ꯅꯨꯄꯤꯅ ꯃꯇꯝ ꯆꯥꯅ ꯊꯦꯡꯅꯕꯗꯒꯤ ꯐꯈ꯭ꯔꯦ ꯐꯩ ꯈꯪꯒꯅꯤ ꯍꯥꯏꯔꯤꯁꯤꯅꯤ ꯑꯩꯅ ꯒꯣꯄꯥꯜ ꯍꯥꯏꯔꯤꯕ ꯃꯤꯁꯛ ꯑꯁꯤꯗꯒꯤ ꯄꯩꯁꯥ ꯅꯨꯡꯁꯥꯁꯤ ꯈꯔ ꯇꯞꯇꯅ ꯂꯧꯊꯣꯛꯀꯦ ꯑꯍꯥꯟꯕꯗ ꯃꯍꯥꯛꯀꯤ ꯂꯣꯏꯅꯕꯤ ꯑꯣꯏꯔꯤꯕ ꯂꯩꯅꯥꯗꯣ ꯍꯥꯟꯅ ꯂꯣꯏꯁꯤꯟꯈꯤ ꯀꯔꯤꯒꯨꯝꯕ ꯊꯥꯕꯜ ꯍꯥꯟꯅ ꯂꯣꯏꯁꯤꯟꯈ꯭ꯔꯕꯗꯤ ꯊꯕꯛ ꯂꯣꯏꯔꯦ ꯑꯗꯨꯅ ꯄꯩꯁꯥꯕꯨ ꯄꯤꯌꯨ ꯍꯥꯏꯕ ꯌꯥꯔꯛꯂꯣꯏ ꯑꯗꯨꯅ ꯂꯩꯅꯥ ꯍꯥꯟꯅ ꯑꯩꯅ ꯂꯣꯏꯁꯤꯜꯂꯕꯗꯤ ꯂꯩꯅꯥꯅ ꯁꯤꯔꯤꯕ ꯑꯁꯤꯒꯨꯝ ꯊꯥꯕꯜꯁꯨ ꯂꯣꯏꯁꯤꯜꯂꯒꯦ ꯍꯥꯏꯗꯨꯅ ꯄꯩꯁꯥꯁꯤ ꯈꯔ ꯂꯧꯊꯣꯛꯂꯕꯗꯤ ꯃꯥ ꯁꯣꯏꯗꯅ ꯌꯥꯔꯛꯀꯅꯤ ꯊꯕꯛꯁꯤ ꯊꯤꯟꯊꯗꯅ ꯀꯟꯅꯔꯤ ꯃꯥꯒꯤ ꯂꯩꯅꯥ ꯍꯥꯏꯕꯁꯤ ꯍꯥꯟꯅ ꯂꯣꯏꯁꯤꯟꯗꯕ ꯌꯥꯗꯦ ꯐꯩ ꯈꯪꯒꯅꯤ ꯍꯣꯔꯦꯟ ꯑꯍꯤꯡꯗꯤ ꯂꯩꯅꯥꯗꯨ ꯍꯥꯟꯅ ꯂꯣꯏꯁꯤꯜꯂꯒꯦ ꯃꯇꯧ ꯑꯁꯨꯝꯅ ꯅꯣꯡꯗ꯭ꯔꯦꯟꯅ ꯋꯥꯈꯜ ꯑꯃꯗ ꯃꯪꯗꯨꯅ ꯂꯩꯔꯤꯉꯩ ꯃꯍꯥꯛꯀꯤ ꯃꯆꯥꯅꯨꯄꯥꯅ ꯄꯥꯕꯨꯡ ꯉꯁꯥꯏꯗꯒꯤ ꯀꯧꯕ ꯇꯥꯗ꯭ꯔꯤꯕ ꯀꯔꯤꯒꯤꯅꯣ ꯍꯥꯏꯗꯨꯅ ꯃꯅꯥꯛꯇ ꯆꯪꯁꯤꯜꯂꯒ ꯀꯧꯔꯛꯄꯗ ꯅꯣꯡꯗ꯭ꯔꯦꯟꯅ ꯍꯥꯏ ꯊꯥꯕꯜ ꯀꯩꯗꯧꯔꯦ ꯍꯥꯏꯗꯨꯅ ꯍꯪꯂꯨꯔꯤ ꯃꯇꯝ ꯑꯗꯨꯗ ꯅꯣꯡꯗ꯭ꯔꯦꯟꯒꯤ ꯃꯆꯥꯅꯨꯄꯥ ꯑꯗꯨꯅ ꯀꯔꯤꯅꯣꯅꯤ ꯄꯥꯕꯨꯡ ꯑꯩꯒꯤ ꯊꯥꯕꯜ ꯅꯠꯇꯦꯅꯦ ꯍꯥꯏꯗꯨꯅ ꯍꯥꯏꯔꯨꯏ ꯅꯣꯡꯗ꯭ꯔꯦꯟ ꯏꯁꯤ ꯋꯥꯈꯜ ꯑꯃ ꯇꯧꯔꯨꯔꯦ ꯍꯥꯏ ꯀꯩꯗꯧꯔꯒꯦ ꯅꯪꯕꯨ ꯑꯁ ꯄꯥꯕꯨꯡ ꯆꯥꯛ ꯆꯥꯔꯁꯦ ꯂꯥꯎꯅ ꯉꯁꯥꯏꯗꯤ ꯀꯧꯕꯕꯨ ꯍꯣꯏ ꯂꯥꯛꯑꯒꯦ ꯆꯠꯂꯣ ꯑꯁꯨꯝꯅ ꯍꯥꯏꯕꯗꯒꯤ ꯃꯆꯥꯅꯨꯄꯥ ꯑꯗꯣ ꯆꯠꯈ꯭ꯔꯤ ꯅꯣꯡꯗ꯭ꯔꯦꯟꯅ ꯀꯔꯤꯅꯣ ꯑꯩꯅ ꯍꯧꯖꯤꯛ ꯄꯟꯈ꯭ꯔꯤꯕꯗꯨꯕꯨ ꯀꯔꯤꯒꯨꯝꯕ ꯏꯆꯥꯅꯨꯄꯥ ꯑꯁꯤꯅꯒ ꯆꯤꯡꯅꯔꯛꯂꯕꯗꯤ ꯀꯝꯗꯧꯕ ꯍꯣꯏꯗꯦꯍꯦ ꯀꯩꯗꯧꯋꯦꯒꯦ ꯑꯁꯨꯝꯅ ꯋꯥꯈꯜ ꯈꯜꯂꯒ ꯅꯣꯡꯗ꯭ꯔꯦꯟ ꯃꯍꯥꯛ ꯆꯥꯛ ꯆꯥꯕ ꯆꯥꯛꯁꯪꯂꯣꯝꯗ ꯆꯠꯈꯤ ꯃꯇꯝ ꯑꯗꯨ ꯍꯧꯈ꯭ꯔꯤ ꯑꯍꯤꯡꯒꯤ ꯃꯇꯝ ꯑꯣꯏꯁꯤꯜꯂꯛꯂꯦ ꯃꯇꯝ ꯑꯗꯨꯗ ꯅꯣꯡꯗ꯭ꯔꯦꯟ ꯃꯍꯥꯛꯀꯤ ꯊꯕꯛ ꯊꯧꯔꯝꯁꯤꯡ ꯑꯗꯨ ꯍꯧꯅꯅꯕꯒꯤꯗꯃꯛꯇ ꯁꯦꯝ ꯁꯥꯔꯛꯂꯤ ꯁꯣꯝꯗ ꯊꯥꯕꯜꯁꯨ ꯂꯣꯌꯥ ꯂꯥꯛꯄꯅ ꯃꯍꯥꯛ ꯉꯁꯤꯗꯤ ꯁꯨꯡꯁꯣꯏ ꯁꯣꯏꯗꯅ ꯃꯄꯥꯟꯗ ꯊꯣꯛꯅꯤꯡꯅꯕꯒꯤꯗꯃꯛꯇ ꯀꯔꯤꯒꯨꯝꯕ ꯈꯔ ꯇꯧꯔꯛꯀꯅꯤ ꯃꯗꯣ ꯅꯈꯣꯏ ꯁꯨꯡꯊꯣꯛ ꯊꯣꯛꯄ ꯌꯥꯔꯣꯏ ꯍꯥꯏꯗꯨꯅ ꯂꯣꯌꯥ ꯂꯥꯛꯄꯅ ꯂꯩꯅꯥ ꯑꯃꯗꯤ ꯊꯥꯕꯜꯗ ꯍꯥꯏꯔꯤ
ꯋꯥꯐꯝ ꯑꯗꯨ ꯇꯥꯕꯗ ꯊꯥꯕꯜ ꯑꯃꯗꯤ ꯂꯩꯅꯥ ꯍꯣꯏ ꯍꯥꯏꯗꯨꯅ ꯃꯈꯣꯏ ꯑꯅꯤ ꯆꯦꯛꯁꯤꯟꯅ ꯂꯩꯁꯤꯀꯣ ꯍꯥꯏꯅꯗꯨꯅ ꯂꯩꯈ꯭ꯔꯦ꯫ ꯃꯁꯤꯒꯤ ꯃꯇꯨꯡ ꯊꯣꯡ ꯊꯣꯡꯅꯥꯎ ꯄꯨꯝꯅꯃꯛ ꯂꯣꯟꯁꯤꯟꯈ꯭ꯔꯕꯗ ꯂꯣꯌꯥ ꯂꯥꯛꯄꯅ ꯃꯍꯥꯛꯅ ꯂꯩꯔꯤꯕ ꯃꯐꯝ ꯑꯗꯨꯗꯒꯤ ꯄꯔꯞ ꯊꯣꯛꯂꯒ ꯁꯨꯃꯥꯡ ꯑꯗꯨꯒꯤ ꯃꯆꯤ ꯑꯃꯗ ꯂꯦꯞꯄꯒ ꯃꯨꯔꯨꯝ ꯀꯔꯤꯒꯨꯝꯕ ꯈꯔ ꯁꯣꯜꯂꯤ꯫ ꯑꯁꯨꯝꯅ ꯃꯍꯥꯛꯅ ꯍꯦꯛ ꯁꯣꯟꯈꯤꯕꯒ ꯌꯨꯝ ꯑꯗꯨꯒꯤ ꯑꯀꯣꯏꯕ ꯑꯗꯨꯗ ꯈꯥꯖꯤꯜꯂꯤꯕ ꯁꯝꯕꯜꯁꯤꯡ ꯑꯗꯨꯒꯤ ꯃꯍꯥꯛꯀꯤ ꯐꯩꯗꯨꯅ ꯊꯝꯂꯤꯕ ꯋꯥꯆꯦꯠꯁꯤꯡ ꯑꯗꯨꯗ ꯀꯔꯤꯅꯣ ꯈꯪꯗꯕ ꯃꯔꯤꯛ ꯈꯔ ꯉꯥꯟꯊꯣꯔꯛꯂꯤ꯫ ꯃꯇꯝ ꯑꯗꯨꯗ ꯂꯣꯌꯥ ꯂꯥꯛꯄꯅ ꯇꯧꯒꯗꯧꯔꯤꯕ ꯊꯕꯛ ꯑꯁꯤ ꯑꯔꯥꯏꯕꯗꯤ ꯅꯠꯇꯦꯁꯦ꯫ ꯑꯩꯅ ꯑꯁꯨꯛ ꯀꯨꯏꯅ ꯂꯩꯔꯛꯄ ꯑꯁꯤꯗ ꯑꯁꯤꯒꯨꯝꯕ ꯊꯕꯛ ꯇꯧꯈꯤꯕꯁꯤ ꯃꯁꯤꯒ ꯊꯥꯔꯒꯗꯤ 6 ꯁꯨꯕ ꯑꯣꯏꯒꯗꯧꯔꯤꯕꯅꯤ꯫ ꯑꯁꯨꯛ ꯌꯥꯝꯅ ꯁꯥꯊꯤꯕ ꯑꯃꯥꯏꯕꯁꯤ ꯀꯔꯤꯒꯤꯅꯣꯅꯦ ꯃꯈꯣꯏꯅ ꯐꯠꯇꯕ ꯊꯕꯛꯇ ꯑꯁꯨꯛ ꯌꯥꯝꯅ ꯏꯆꯪ ꯊꯧꯔꯤꯕꯁꯤꯕꯣ? ꯄꯩꯁꯥ ꯈꯔꯒꯤꯗꯃꯛ ꯃꯤꯒꯤ ꯄꯨꯟꯁꯤꯕꯨ ꯀꯔꯤꯁꯨ ꯂꯩꯇꯅ ꯈꯟꯕ꯫ ꯑꯗꯨꯕꯨ ꯂꯣꯌꯥ ꯂꯥꯛꯄ ꯑꯩꯅ ꯍꯤꯡꯂꯤꯉꯩꯒꯤ ꯃꯇꯝ ꯑꯁꯤꯗꯗꯤ ꯃꯈꯣꯏꯅ ꯅꯤꯡꯂꯤꯕ ꯈꯨꯗꯤꯡꯃꯛ ꯑꯁꯤ ꯑꯃꯠꯇ ꯊꯨꯡꯍꯜꯂꯝꯂꯣꯏ꯫ ꯐꯠꯇꯕ ꯃꯑꯣꯡꯗ ꯁꯦꯟ ꯇꯥꯟꯒꯦ ꯈꯟꯕꯁꯤꯡ ꯑꯩꯅ ꯇꯨꯝꯅ ꯍꯥꯠꯀꯗꯧꯔꯤꯕꯅꯤ꯫ ꯑꯁꯨꯝꯅ ꯋꯥꯈꯜ ꯈꯜꯂꯒ ꯂꯩꯔꯤꯉꯩ ꯁꯝꯕꯜꯁꯤꯡ ꯑꯗꯨꯗ ꯃꯔꯤꯛ ꯃꯌꯥꯝ ꯑꯃ ꯌꯣꯝꯁꯤꯟꯗꯨꯅ ꯂꯩꯔꯝꯂꯤꯕ ꯑꯗꯨ ꯇꯞꯅ ꯍꯦꯟꯅ ꯉꯥꯟꯊꯣꯔꯛꯂꯤ꯫ ꯃꯁꯤꯒꯤ ꯃꯇꯨꯡ ꯂꯣꯌꯥ ꯂꯥꯛꯄ ꯌꯨꯝ ꯑꯗꯨꯒꯤ ꯃꯅꯤꯡꯂꯣꯝꯗ ꯄꯔꯞ ꯂꯥꯛꯂꯤ꯫ ꯑꯗꯨꯒ ꯌꯨꯝꯒꯤ ꯌꯦꯅꯈꯥ ꯑꯗꯨꯗ ꯀꯔꯥꯏꯗꯅꯣ ꯑꯃ ꯌꯥꯝꯅ ꯃꯨꯟꯅ ꯌꯦꯡꯂꯤ꯫ ꯑꯗꯨꯒ ꯃꯍꯥꯛꯅ ꯃꯨꯔꯨꯝ ꯂꯩꯋꯥ ꯈꯔ ꯁꯣꯜꯂꯒ ꯃꯍꯥꯛꯅ ꯃꯨꯟꯅ ꯌꯦꯡꯂꯤꯕ ꯃꯐꯝ ꯑꯗꯨꯒꯤ ꯃꯅꯥꯛꯇ ꯄꯔꯞ ꯆꯪꯁꯤꯜꯂꯤ꯫ ꯃꯍꯥꯛꯅ ꯑꯁꯨꯝꯅ ꯆꯪꯁꯤꯜꯂꯨꯕ ꯃꯇꯝꯗ ꯂꯣꯌꯥ ꯂꯥꯛꯄꯒꯤ ꯃꯅꯥꯛ ꯑꯗꯨꯃꯛꯇꯗ ꯂꯥꯏꯃꯨ ꯑꯃ ꯂꯦꯞꯂꯔꯤ꯫ ꯂꯥꯏꯃꯨ ꯑꯗꯨꯅ ꯂꯣꯌꯥ ꯂꯥꯛꯄꯗ "ꯅꯍꯥꯛ ꯃꯐꯝ ꯑꯁꯤꯗ ꯀꯔꯤꯒꯤꯗꯃꯛꯇ ꯂꯥꯛꯂꯤꯕꯅꯣ? ꯅꯍꯥꯛ ꯑꯩꯒ ꯃꯃꯥꯡꯊꯛꯇꯁꯨ ꯊꯦꯡꯅꯈ꯭ꯔꯕꯅꯤ꯫ ꯑꯩꯅ ꯅꯉꯣꯟꯗ ꯁꯤꯒꯨꯝꯕ ꯊꯕꯛ ꯑꯁꯤꯗ ꯅꯍꯥꯛ ꯌꯥꯎꯔꯛꯀꯅꯨ ꯍꯥꯏꯗꯨꯅ ꯀꯌꯥꯔꯛ ꯍꯟꯅ ꯍꯥꯏꯈ꯭ꯔꯕ ꯅꯠꯇ꯭ꯔꯥ? ꯑꯗꯨꯒ ꯀꯔꯤꯒꯤꯗꯃꯛꯇ ꯉꯁꯤꯁꯨ ꯊꯕꯛ ꯑꯁꯤꯒꯤꯗꯃꯛꯇ ꯅꯍꯥꯛꯅ ꯂꯥꯛꯂꯤꯕꯅꯣ?" ꯋꯥꯍꯪ ꯑꯗꯨ ꯇꯥꯕꯗ ꯂꯣꯌꯥ ꯂꯥꯛꯄꯅ ꯅꯣꯛꯂꯒ "ꯅꯍꯥꯛ ꯑꯁꯤ ꯃꯃꯥꯡꯊꯛꯇꯁꯨ ꯑꯩꯒꯤ ꯏꯐꯝꯗ ꯀꯌꯥꯔꯛ ꯍꯟꯅ ꯃꯥꯏꯊꯤꯈ꯭ꯔꯕ ꯑꯗꯨꯅꯤꯀꯣ? ꯑꯗꯨꯒ ꯉꯁꯤꯁꯨ ꯑꯃꯨꯛ ꯑꯩꯒ ꯊꯦꯡꯅꯔꯤ꯫ ꯅꯉꯣꯟꯗ ꯑꯩꯅ ꯍꯥꯏꯈꯤꯕꯅꯤ ꯅꯪ ꯑꯃꯨꯛ ꯍꯟꯅ ꯑꯩꯒ ꯊꯦꯡꯅꯗꯅꯕ ꯍꯣꯠꯅꯧ ꯍꯥꯏꯗꯨꯅ꯫ ꯉꯁꯥꯏ ꯑꯩꯅ ꯅꯪꯒꯤ ꯃꯔꯝꯗ ꯌꯦꯡꯉꯛꯄꯗ ꯑꯩꯉꯣꯟꯗꯁꯨ ꯅꯪꯅ ꯑꯔꯥꯛ ꯑꯈꯪꯅꯕꯒꯁꯨ ꯄꯤꯕ ꯁꯥꯔꯗꯅ꯫ ꯍꯥꯏꯕꯤꯒꯦ ꯇꯥꯖꯧ꯫ ꯉꯁꯤꯒꯤ ꯅꯨꯃꯤꯠ ꯑꯁꯤꯗ ꯅꯍꯥꯛꯅ ꯃꯐꯝ ꯑꯁꯤ ꯊꯥꯗꯣꯛꯇꯨꯅ ꯆꯠꯍꯧꯗꯕ ꯇꯥꯔꯕꯗꯤ ꯅꯪꯅ ꯍꯧꯖꯤꯛ ꯂꯩꯔꯤꯕ ꯇꯥꯏꯕꯪ ꯑꯗꯨꯗꯒꯤ ꯑꯃꯨꯛ ꯍꯟꯅ ꯊꯣꯛꯂꯛꯄ ꯉꯝꯗꯅꯕ ꯑꯩꯅ ꯁꯤꯟꯒꯅꯤꯀꯣ꯫ ꯐꯔꯦ, ꯑꯩ ꯃꯗꯨ ꯍꯥꯏꯔꯝꯒꯦ ꯍꯥꯏꯗꯨꯅ ꯂꯥꯛꯂꯤꯕꯅꯤ꯫ ꯅꯍꯥꯛ मफम मसला लोटले हाइबसी अइन इलाइ लाइना खंगबदगी लाक्लिबनी आई चले असुमना हायमलगा परप परप लोया लाक्पतो सुमांग मांगोल लोमदा लाक्लै लाइमु अदो लोया लाक्पना चतख्रिबदुदा मुन्ने येंगदुना लेहौरी मसिदगी लोया लाक्पा महाकी लैरिबा युम अदुदा सकदुना थाबलगी युम अदुगी दारीदा फपलगा महाक तुमिन्ना लैरी सोमदना कमदौरी नोंग्रेन महाके लाइसनफम ओरिबा पुखरी मताई अदुदा लाक्तुना लुबा अदुदगी लाई फदिबी अदनी अदो लौथुरक्ली अदुगा ला अदुगी मथक्ता थमली अदुगी मतुंगदा महाकना लाइनागी सकतम लांगदुना थमलीबा लाई फदिबी नुपी सकतम लांगलीबा अदो तपना पाइखलक्ली अदुगा महाकना लैवा खरा सोली असुमना महांगा लैवा खरा सोलगा मनाक अदवाइदा लैरिबा तिंखंग अदो ngaranggi matogumna amuksu lai fadibi adugi thawak payaida thinjallakli adumna thajinda thinjallakpa da laina to mahaki thajindu kanagumba amana thindallakpa sakairakpagum jamna kanna chaina phangduna tumlambadagi yamna kanna lauduna kaplakli lainana adumna khamkap kaplakpa aduta thabal khangpre khangduna hai kaidorake nangbo haiduna hangli lainana aige thawaka chida kari tawbagi yengo haiduna hangi थाबलना करसु तौदरे नंबो हाइदुना हंगलकपदा असोमदना कमदौरी नोंगदेन मोमोन नोकलगा लाइफदिबी अदुना फिरिंग फिरिंग सोंदुना ला मथक अदुदा ओनबदुदा महाना तौरीबा थबक अदु तंबा लेखलदुना तिंकंग अदो सतोख्री अदुमना सतोखिबदुदा लाइना हेना चाइना फंगदुना महाक फमुंग अदुदा फरंग फरंग चोंदुना थरो थरो ओली लाइना अमदि थाबलना इमुंगदा लाउनबगी मखोल अदु ताबता लोया लापना होइस इमुंगदा करी तौरुम तौरसे हौजिक अमा पाइरखिबदुना सोदना पलमलगनी अइदि मदु मनिंगलोमदा थैखिबरा खल्लुरगा हाय थाबल नंगु तारिब्रा थोंगसे अमुक्ता हांगोने नंगबो अदुमना हाइरपदा थाबलना
थोंग हांदोक्ननबगीदमक्ता अमति महाको मपानदा थोक्निनबगीदमक्ता तौरक्पा सोदन ओइरमगनी खलदुना हाइबति लोया लापनसु नखोइबा मपानदा थोक्नबगीदमक्ता करिगुंबा खरा सोदन तौरकनी मदुदा थाजरुनु हाइरमबनिना महानसु थोंगदो सुहांग हांग्द्रै मतम अदुदा लोया लापना हाइ आइने नखोइदा थोंगसे हांगनबगीदमक्ता हाइखिबदु आइ निंगचिंगलिने अदुबु नखोइगे तौरिबा थबक अदो मदुदा मतिंग पांगे हाइदुना तौरिबनी नखोइना युंगी मपानदा थोक्त्रबसु थोंगसे हांदोक्लगा थोंजिन पानगे मनुंगदा लेइबा कैसु काइबा लेइते हाइदुना लोया लापना हाइरपदगी थाबल फन चोंथदुना चेंथोरक्ली अदुगा थोंग अदो हांदोक्लुबदा लोया लापना कैदोंनबा यावरे कई तौरबगे हाइदुना हंगक्ली मतम अदुता थाबलना लैनासे करिनोमा तौख्रे हाइरपदगी लोया लापा लैनागी मनाक्तमना लागली मतम अदुदा उरी लैनागी थाजिंदा अमदी महाकी पुक्ता थिंदुना थमलिबा मचिन तुमलबा तिंखंसिंग अदो मदु उबदा लोया लापना कयादा फटखिद्रबा अमाइबनो ngasiगी अहिंग ngasiदा लैनाबु पुदुना चतखिनबगीदमक्ता महाना तौरिबा थौरांगनि फै खंगनि असोमना हाइरमलगा अमाइबा लोया लापना मकुत्ता लेवा खरा सोली अदुगा लैनागी मकोक्ता तपना नांथखि मसिदगी लैनादो सैना खरा हंथरक्तुना महाक सोर सांग सांग होली मसिदगी अमाइबा लोया लापना हाय नखोइगी फी अंगोबगा लेब्रा इन फीगुंबा अदुमना हांगलपदा थाबलना लई हाइदुना पुदगी चिंथोक्तुना पीरी लोया लापना फी अदो निंथीना युंगी युमलाई अदुदा थादुना थमले अदुगा महांगना लेवा खरा सोंदुना फी अदुता सुसु हाइदुना कामली मतम मदुता थाबलदा येंगक्तुना हाय इबे मदो थांगथरगा लोंग हिफलु आई लाई ताइनागेबो थबक असि तोक्लिबा अमाइबा अदुता माना कापक्लिबा कापतें कापसे हनखिगेइबो अदुमना हाइरकपता थाबलना लैनाबु लैमाय अदुदा थांगथदुना लोंग हिफल्ली लैनादी अरेंग अरेंग खुदिंगी नारबनी मसिदगिदी अमाइबा लोया लापना मकुत्ता लैवा खरा सोले अदुगा लैनादा मुन्ने येंगलगा इबेमा नंग खतंगदी तैना फंगनी खामुको असोमना हाइरमलगा महाकी मकुत अदुना महाकी पुक्चेप अमति पुकी खुइदौना चिंबदा तिंखंग अदो सटली अदुबु तिंखंग अदुती थाबल अमति लैनार उबनती तिंखंग अदो सटप खुदिंगी लैनाती यामना कन्न कन्न सु लाउरी अदुमना तिंखंग सिंग अदो लोइना मकसद प लोर मतुंगदा तिंखंग अहुम मदु लोया लापना लैनागी ममांग बक्तदा परेंग छाना थमली अदुबु तौरिबदो कना अमतन उबनती लोया लापा मतोमतन उरिबनी लोया लापना तौरिबदो थाबल अमति लैना मखोय अनि ममांगदी उदबनिना करी तौरिबनो करिनो माना पारिबसे हाबा करिमता ज्ञान ताबनती लोया लापदी मुरुम मुरुम सोनब लेप्ती मसिदगिरी महांगना निंथिना थमलो मतुंगदा खुदोंबी अदुना तिंखंग अहोमदुता तमना तमना थेंगमलगा महांगना असोमदा चलु हाइदुना खुदोंबी थिंदुना मफम ताखी मसिदगिरी इखंग खंगौदना मफम मरुतगी कल्लबा नुक्सिके सौहुम अमगा लोनना करिगुंबा म पाइथोखी सौहुम अदुना इमुंग अदुदा लेरिबा फिरोन पुनमक हुमगतलिबनी मतम मरुदा थाबल अमदि लैना इंगंगकना येंगनै अदुगा लोया लापदसु येंगकली लोया लापदी ममित चेजेट उइसिनुना मुरुम मुरुम सोली अदुगा मखुत अनीदि खुबाक अदुसु पाइछनरी मदुगी मतुंगदा महाकना खुदोंबी अनीदो तिंथोक्तुना करिगुंबा मफम अमदा लंबी ताकपगुम तौरी असमना तौदुना हौजिक्ति तिंखंग अहुम अदुना पायरक्लगा नोंगदेना लाई ख्रोमलिबा अदुता पाइसिलक्तुना महाकी मनंगन अदुता परेंग छाना अहुम अदुनि जुंगदरी अदुमना थारकपा अदुता नोंगदेन उप्रांग उपसदुना तूरी चिना खुद अदुना नामन खिवना महाक थरो थरो ओंदुना मनंगन अदो थेक्तोक थेक्तोक्तुना चोंगबदा पुखरीदा तासल्ली पुखरी अदुता हेक तासनबगा महाक असि पुखरी अदुगी इरोल नुंगदा लुप्थगे हाइदुना तौरकपदा चैना अदो खांजल्लगा महाक पुखरी अदुदगी इरोइदुना करक्लगा पुखरी अदुगी मथक्ता लेप्तुना लैरी चैना खुन अदुना महाक सिगे तौरकलबनी अदुबु महाकना लेवा अमा सोंदुना मनाक्ता लैरिबा लाई फदिबी अदो महाकना लेवा अमा सोंदुना तुमथहनखी अदुमना तौबदगिदी महाकी फंगलंबा चैना पुनबक लोइना हंथख्रै मतम अदुदा नोंगदेन महाक सोर थबेत थबेत होलगा खुदु खुदु कुंदना लाइथी अनीदुदा येंगदुन लैरी अदुगा महाकना थाबलगी युम माइकैरोमदा येंथक्लगा महाकना निंगांगना फमलगा वाखन खल्ली कयादा हिख्रबा अमाइबनो मदम लमदम मसिदा आइंगोदगी हेना हाइबा अमाइबा अमत्ता लेरमलरुय हाइ खल्लु अदुगा
ꯑꯩꯉꯣꯟꯗ ꯊꯕꯛ ꯑꯁꯤ ꯍꯜꯂꯛꯂꯕ ꯐꯩ ꯈꯪꯒꯅꯤ ꯃꯥꯅ ꯉꯝꯕꯅ ꯀꯔꯤ ꯑꯩꯅ ꯉꯝꯕꯅ ꯀꯔꯤꯅꯣ ꯍꯥꯏꯕꯗꯣ ꯈꯪꯗꯣꯛꯄ ꯇꯥꯔꯤ ꯉꯁꯤ ꯂꯩꯅꯥꯒꯤ ꯃꯉꯛ ꯑꯁꯤ ꯂꯩꯊꯠꯄꯗ ꯃꯍꯥꯛꯅ ꯀꯟꯕ ꯉꯝꯕ꯭ꯔꯥ ꯌꯦꯡꯒꯦ ꯑꯁꯨꯝꯅ ꯈꯟꯗꯨꯅ ꯂꯩꯅꯥꯒꯤ ꯊꯋꯥꯏ ꯃꯤꯔꯦꯟ ꯆꯪꯗꯨꯅ ꯂꯩꯔꯤꯕ ꯂꯥꯏ ꯐꯗꯤꯕꯤ ꯑꯗꯣ ꯂꯣꯌꯥ ꯂꯥꯛꯄꯒꯤ ꯃꯃꯥꯡꯃꯛꯇꯗ ꯂꯩꯔꯤꯕ ꯂꯩꯅꯥ ꯑꯗꯨ ꯃꯥꯡꯍꯜꯂꯒꯦ ꯍꯥꯏꯗꯨꯅ ꯈꯜꯂꯗꯨꯅ ꯅꯣꯡꯗ꯭ꯔꯦꯟꯅ ꯂꯩꯅꯥꯒꯤ ꯊꯋꯥꯏ ꯃꯤꯔꯦꯟ ꯍꯥꯞꯇꯨꯅ ꯊꯝꯂꯤꯕ ꯂꯥꯏ ꯐꯗꯤꯕꯤ ꯑꯗꯣꯒꯤ ꯃꯉꯛ ꯑꯗꯣ ꯂꯩꯊꯠꯂꯛꯂꯤ ꯑꯗꯨꯝꯅ ꯂꯩꯊꯠꯂꯛꯄ ꯑꯗꯨꯗ ꯂꯩꯅꯥꯗꯣ ꯑꯌꯣ ꯏꯃꯥ ꯍꯥꯏꯗꯨꯅ ꯂꯥꯎꯔꯒ ꯃꯉꯛ ꯁꯝ ꯑꯗꯨ ꯄꯥꯏꯗꯨꯅ ꯃꯍꯥꯛ ꯑꯗꯣ ꯃꯃꯥꯏ ꯃꯃꯤꯠ ꯄꯨꯝꯅꯃꯛ ꯉꯥꯡꯁꯜꯂꯒ ꯃꯃꯤꯠ ꯑꯗꯣ ꯉꯣꯔꯣꯡ ꯉꯣꯔꯣꯡ ꯑꯣꯟꯈꯠꯇꯨꯅ ꯂꯩꯃꯥꯏ ꯑꯗꯨꯗ ꯁꯣꯔ ꯐꯨꯟꯒꯠꯇꯨꯅ ꯊꯔꯣ ꯊꯔꯣ ꯑꯣꯜꯂꯤ ꯑꯗꯨꯝꯅ ꯇꯧꯔꯛꯄ ꯑꯗꯨꯗ ꯂꯣꯌꯥ ꯂꯥꯛꯄꯅ ꯑꯩꯁ ꯀꯝꯗꯧꯅ ꯁꯤꯔꯤ ꯊꯋꯥꯏ ꯁꯠꯈꯤꯕꯅ ꯍꯥꯟꯕ ꯇꯥꯔꯤ ꯑꯁꯨꯝꯅ ꯍꯥꯏꯔꯝꯂꯒ ꯃꯍꯥꯛꯅ ꯂꯩꯋꯥ ꯑꯃ ꯁꯣꯟꯗꯨꯅ ꯍꯩ ꯏꯕꯨꯡꯉꯣ ꯊꯥꯕꯜ ꯆꯠꯂꯨ ꯅꯈꯣꯏꯒꯤ ꯂꯥꯏꯅꯤꯡꯊꯧꯗꯒꯤ ꯂꯩꯕꯥꯛ ꯈꯔ ꯌꯥꯝꯅ ꯊꯨꯅ ꯄꯣꯔꯛꯎ ꯑꯣꯖꯥꯃꯩꯕ ꯊꯥꯡꯅ ꯈꯣꯠꯂꯒ ꯌꯥꯕ꯭ꯔꯣ ꯍꯣꯏꯅꯦ ꯊꯥꯡꯅ ꯑꯣꯏꯒꯦꯔꯥ ꯀꯔꯅꯤꯅ ꯑꯣꯏꯒꯦꯔꯥ ꯌꯥꯝꯅ ꯊꯨꯅ ꯂꯪꯉꯕꯨꯅꯦ ꯅꯪꯕꯣ ꯑꯗꯨꯝꯅ ꯇꯧꯔꯛꯄꯗꯨꯗ ꯂꯣꯌꯥ ꯂꯥꯛꯄ ꯃꯍꯥꯛꯁꯨ ꯃꯤꯄꯥꯏ ꯊꯕꯥꯏꯔꯛꯂꯕꯅꯤ ꯊꯥꯕꯜꯁꯨ ꯍꯣꯕꯦ ꯍꯣꯕꯦ ꯇꯧꯗꯨꯅ ꯂꯥꯏꯅꯤꯡꯊꯧ ꯀꯥꯆꯤꯜꯗꯒꯤ ꯃꯍꯥꯛꯀꯤ ꯊꯥꯡ ꯁꯣꯔꯤ ꯑꯃꯅ ꯈꯣꯒꯥꯏꯗꯨꯅ ꯂꯩꯕꯥꯛ ꯈꯔ ꯄꯣꯔꯛꯇꯨꯅ ꯂꯣꯌꯥ ꯂꯥꯛꯄꯗ ꯄꯤꯔꯤ ꯃꯇꯝ ꯑꯗꯨꯗ ꯂꯣꯌꯥ ꯂꯥꯛꯄꯅ ꯃꯥꯒꯤ ꯃꯃꯥꯡꯗ ꯂꯩꯔꯤꯕ ꯂꯥꯏꯅꯤꯡꯊꯧꯒꯤ ꯂꯩꯕꯥꯛ ꯑꯗꯨꯗ ꯂꯩꯋꯥ ꯈꯔ ꯁꯣꯟꯗꯨꯅ ꯂꯩꯅꯥꯒꯤ ꯃꯁꯥꯗ ꯁꯨꯔꯨ ꯁꯨꯔꯨ ꯅꯩꯈꯥꯏꯗꯨꯅ ꯆꯥꯏꯊꯔꯤ ꯑꯗꯨꯝꯅ ꯇꯧꯔꯛꯄꯗ ꯂꯩꯅꯥꯗꯣ ꯃꯁꯥ ꯑꯗꯨ ꯂꯣꯡꯊꯦꯛ ꯊꯦꯛꯂꯤ ꯃꯁꯤꯒꯤ ꯃꯇꯨꯡ ꯂꯣꯌꯥ ꯂꯥꯛꯄꯅ ꯂꯩꯋꯥ ꯈꯔ ꯁꯣꯜꯂꯕ ꯃꯇꯨꯡꯗ ꯂꯥꯏꯅꯤꯡꯊꯧ ꯁꯅꯥꯃꯍꯤꯗꯒꯤ ꯂꯧꯔꯛꯄ ꯂꯩꯕꯥꯛ ꯑꯗꯨꯗ ꯂꯩꯋꯥ ꯈꯔ ꯁꯣꯟꯗꯨꯅ ꯍꯩ ꯏꯕꯨꯡꯉꯣ ꯊꯥꯕꯜ ꯁꯦ ꯃꯁꯤꯒꯤ ꯂꯩꯕꯥꯛ ꯑꯁꯤ ꯂꯥꯏꯅꯤꯡꯊꯧꯗ ꯑꯃꯨꯛ ꯍꯟꯅ ꯊꯝꯃꯨꯁꯨ ꯆꯠꯂꯨ ꯑꯗꯨꯒ ꯅꯈꯣꯏꯒꯤ ꯏꯃꯨꯡꯗꯒꯤ ꯆꯥꯛꯁꯪꯗꯒꯤ ꯏꯁꯤꯡ ꯈꯔ ꯌꯥꯝꯅ ꯊꯨꯅ ꯄꯨꯔꯛꯎ ꯑꯩꯒꯤ ꯃꯐꯝ ꯑꯁꯤꯗꯒꯤ ꯂꯦꯡꯕ ꯌꯥꯈꯤꯔꯣꯏ ꯑꯗꯨꯝꯅ ꯍꯥꯏꯔꯛꯄꯗ ꯊꯥꯕꯜꯅ ꯍꯥꯏꯔꯤꯕ ꯊꯕꯛ ꯑꯗꯣ ꯈꯣꯡꯂꯩ ꯊꯨꯅ ꯄꯔꯞ ꯄꯔꯞ ꯇꯧꯔꯤ ꯑꯁꯨꯝꯅ ꯃꯍꯥꯛꯅ ꯌꯥꯝꯅ ꯊꯨꯅ ꯁꯤꯟ ꯂꯥꯡꯉꯛꯄꯅ ꯍꯧꯖꯤꯛꯇꯤ ꯂꯣꯌꯥ ꯂꯥꯛꯄꯒꯤ ꯃꯃꯥꯡꯗ ꯏꯁꯤꯡ ꯑꯗꯣ ꯄꯨꯔꯛꯂꯤ ꯁꯣꯝꯗꯨꯅ ꯀꯝꯗꯧꯔꯤ ꯅꯣꯡꯗ꯭ꯔꯦꯟꯅ ꯏꯌꯥ ꯂꯩꯈꯥꯏꯗꯨꯅ ꯊꯝꯂꯤꯕ ꯃꯉꯛ ꯑꯁꯤ ꯑꯃꯨꯛ ꯂꯩꯈꯠꯂꯛꯂꯦꯗꯅ ꯀꯌꯥꯗ ꯍꯩꯈ꯭ꯔꯕ ꯑꯃꯥꯏꯕꯅꯣꯅꯦ ꯍꯣꯏ ꯈꯪꯒꯅꯤ ꯃꯍꯥꯛꯀꯤ ꯃꯈ꯭ꯋꯥꯡ ꯑꯗꯨ ꯊꯗꯠꯈꯤ ꯃꯉꯛ ꯑꯁꯤ ꯊꯗꯠꯈꯤ ꯀꯔꯤꯕꯨ ꯇꯧꯕ ꯉꯝꯒꯦ ꯈꯪꯒꯅꯤ ꯑꯁꯨꯝꯅ ꯍꯥꯏꯔꯝꯂꯒ ꯅꯣꯡꯗ꯭ꯔꯦꯟꯅ ꯂꯥꯏ ꯐꯗꯤꯕꯤ ꯑꯗꯨꯒꯤ ꯃꯈ꯭ꯋꯥꯡ ꯑꯗꯣ ꯊꯗꯠꯅꯕꯒꯤꯗꯃꯛꯇ ꯌꯥꯝꯅ ꯀꯟꯅ ꯆꯤꯡꯊꯠꯂꯛꯂꯤ ꯑꯗꯨꯝꯅ ꯇꯧꯔꯛꯄꯗ ꯂꯩꯅꯥ ꯑꯗꯣ ꯑꯩꯒꯤ ꯈ꯭ꯋꯥꯡꯁꯤ ꯇꯠꯇꯧꯔꯦ ꯀꯅꯥꯅꯣ ꯆꯤꯡꯉꯤꯕꯁꯤꯕꯨ ꯍꯥꯏꯗꯨꯅ ꯃꯍꯥꯛ ꯀꯟꯅ ꯂꯥꯎꯗꯨꯅ ꯀꯞꯂꯛꯂꯤ ꯃꯇꯝ ꯑꯗꯨꯗ ꯂꯣꯌꯥ ꯂꯥꯛꯄꯅ ꯏꯕꯦꯝꯃ ꯀꯔꯤꯁꯨ ꯈꯜꯂꯨꯒꯅꯨ ꯈꯤꯇꯪ ꯑꯋꯥꯕ ꯈꯥꯡꯉꯨꯀꯣ ꯑꯩ ꯂꯩꯔꯤ ꯑꯁꯨꯝꯅ ꯍꯥꯏꯔꯝꯂꯒ ꯏꯁꯤꯡ ꯑꯗꯨꯗ ꯃꯍꯥꯛꯅ ꯂꯩꯋꯥ ꯑꯃ ꯁꯣꯟꯗꯨꯅ ꯂꯩꯅꯥꯒꯤ ꯃꯁꯥꯗ ꯈꯤꯛꯊꯔꯛꯏ ꯑꯗꯨꯒꯤ ꯃꯇꯨꯡꯗ ꯑꯃꯥꯏꯕ ꯂꯣꯌꯥ ꯂꯥꯛꯄꯅ ꯂꯩꯅꯥꯒꯤ ꯑꯀꯣꯏꯕ ꯑꯗꯨꯗ ꯀꯣꯏꯅ ꯀꯣꯏꯅ ꯆꯠꯇꯨꯅ ꯃꯨꯔꯨꯝ ꯃꯨꯔꯨꯝ ꯂꯩꯋꯥ ꯈꯔ ꯁꯣꯟꯗꯨꯅ ꯏꯁꯤꯡ ꯑꯗꯣ ꯂꯩꯅꯥꯗ ꯈꯤꯛꯆꯜꯂꯛꯂꯤ ꯏꯁꯤꯡ ꯃꯔꯤꯛꯁꯤꯡ ꯑꯗꯨꯅ ꯂꯩꯅꯥꯗ ꯍꯦꯛ ꯁꯣꯛꯄꯒ ꯅꯣꯡꯗ꯭ꯔꯦꯟꯒꯤ ꯃꯁꯥ ꯑꯗꯨꯗ ꯃꯩ ꯍꯧꯅ ꯁꯥꯔꯕ ꯕ꯭ꯔꯣꯡ ꯕ꯭ꯔꯣꯡ ꯁꯥꯎꯔꯕ ꯏꯁꯤꯡ ꯃꯔꯤꯛꯁꯤꯡꯅ ꯃꯉꯣꯟꯗ ꯊꯦꯡꯂꯛꯄꯒꯨꯝ ꯆꯧ ꯆꯧ ꯂꯥꯎꯅ ꯄꯣꯛꯂꯤ ꯃꯇꯝ ꯑꯗꯨꯗ ꯅꯣꯡꯗ꯭ꯔꯦꯟ ꯃꯁꯥ ꯑꯗꯣ ꯊꯔꯣ ꯊꯔꯣ ꯑꯣꯟꯗꯨꯅ ꯑꯃꯨꯛꯀꯁꯨ ꯄꯨꯈ꯭ꯔꯤꯗ ꯇꯥꯁꯜꯂꯤ ꯑꯗꯨꯕꯨ ꯄꯨꯈ꯭ꯔꯤ ꯃꯅꯨꯡ ꯑꯗꯨꯗ ꯂꯩꯔꯕꯁꯨ ꯃꯍꯥꯛꯀꯤ ꯃꯁꯥ ꯑꯗꯨꯗ ꯏꯁꯤꯡ ꯑꯁꯥꯕ ꯃꯔꯤꯛꯁꯤꯡꯅ ꯀꯟꯁꯤꯜꯂꯛꯄꯒꯨꯝ ꯈꯤꯛꯆꯜꯂꯛꯄꯒꯨꯝ ꯌꯥꯝꯅ ꯑꯋꯥꯕ ꯍꯥꯏꯕꯗꯨ ꯑꯣꯏꯔꯦ ꯑꯗꯨꯝꯅ ꯇꯧꯅꯔꯤꯉꯩ ꯁꯣꯝꯗꯅ ꯀꯝꯗꯧꯔꯤ ꯂꯣꯌꯥ ꯂꯥꯛꯄꯅ ꯑꯩ ꯏꯕꯨꯡꯉꯣ ꯍꯧꯖꯤꯛꯇꯤ ꯈꯔ ꯐꯔꯝꯂꯒꯅꯤ ꯁꯤꯗꯒꯤꯗꯤ ꯀꯔꯤꯁꯨ ꯇꯧꯔꯛꯄ ꯉꯝꯗꯅꯕ ꯑꯩ ꯃꯄꯥꯟꯗ ꯑꯣꯏꯅ ꯇꯥꯏꯅꯔꯨꯔꯒꯦ ꯑꯗꯨꯒ ꯏꯕꯦꯝ ꯑꯁꯤ ꯃꯍꯥꯛꯅ ꯐꯨꯛ ꯍꯧꯒꯠꯇꯨꯅ ꯀꯅꯥꯒꯨꯝꯕ ꯑꯃꯒꯤ ꯃꯃꯤꯡ ꯄꯜꯂꯛꯂꯕꯗꯤ ꯃꯃꯤꯡ ꯑꯗꯣ ꯅꯤꯡꯁꯤꯡꯍꯧꯒꯗꯕꯅꯤꯀꯣ ꯀꯥꯎꯕ ꯌꯥꯗꯦ ꯑꯗꯨꯒ ꯃꯃꯤꯡ ꯑꯗꯣ ꯑꯃꯨꯛꯇꯪ ꯄꯜꯂꯝꯂꯒ ꯃꯍꯥꯛ ꯋꯥꯈꯜ ꯃꯥꯡꯗꯨꯅ ꯇꯥꯈꯤꯒꯅꯤ ꯍꯣꯔꯦꯟ ꯑꯩꯅ ꯆꯪꯂꯛꯂꯒ ꯃꯃꯤꯡ ꯑꯗꯣ ꯍꯪꯂꯒꯅꯤ ꯃꯃꯤꯡ ꯑꯗꯣ ꯅꯍꯥꯛꯅ ꯑꯩꯉꯣꯟꯗ ꯍꯥꯏꯔꯛꯀꯗꯕꯅꯤꯀꯣ ꯅꯍꯥꯛꯅ ꯀꯥꯎꯗꯅꯕ ꯂꯥꯏꯔꯤꯛꯇ ꯏꯁꯜꯂꯨ ꯑꯩ ꯃꯄꯥꯟ ꯊꯣꯛꯈꯤꯒꯦꯀꯣ ꯅꯨꯄꯤ ꯑꯁꯤ ꯏꯕꯦꯝ ꯑꯁꯤ ꯐꯃꯨꯡꯗ ꯊꯥꯡꯒꯠꯇꯨꯅ ꯊꯝꯈ꯭ꯔꯣ ꯍꯣꯔꯦꯟ ꯃꯍꯥꯛꯅ ꯈꯪꯂꯥꯎ ꯂꯥꯎꯗꯨꯅ ꯃꯤ ꯑꯃꯒꯤ ꯃꯃꯤꯡ ꯄꯜꯂꯛꯀꯅꯤꯀꯣ ꯑꯁꯨꯝꯅ ꯍꯥꯏꯔꯝꯂꯒ ꯂꯣꯌꯥ ꯂꯥꯛꯄ ꯃꯄꯥꯟꯗ ꯄꯔꯞ ꯄꯔꯞ ꯊꯣꯛꯈ꯭ꯔꯤ ꯃꯆꯤꯟꯗ ꯂꯥꯏꯔꯣꯟ ꯁꯣꯟꯕ ꯂꯦꯞꯇꯤ ꯑꯗꯨꯒ ꯃꯍꯥꯛꯅ ꯉꯁꯥꯏ ꯌꯦꯡꯈꯤꯕ ꯑꯗꯨꯒꯨꯝꯅ ꯀꯥ ꯑꯃꯗ ꯃꯃꯥꯏ ꯑꯗꯣ ꯂꯩꯁꯤꯟꯗꯨꯅ ꯌꯦꯡꯉꯛꯂꯤ ꯃꯗꯨꯒꯤ ꯃꯇꯨꯡ ꯂꯣꯌꯥ ꯂꯥꯛꯄ ꯄꯔꯞ ꯄꯔꯞ ꯑꯗꯨꯃꯛ ꯆꯠꯈ꯭ꯔꯤ ꯊꯥꯕꯜꯗ ꯂꯩꯅꯥꯕꯨ ꯐꯃꯨꯡꯗ ꯄꯝꯗꯨꯅ ꯊꯥꯡꯒꯠꯈꯤ ꯁꯣꯝꯗꯅ ꯀꯝꯗꯧꯔꯤ ꯅꯣꯡꯗ꯭ꯔꯦꯟ ꯄꯨꯈ꯭ꯔꯤ ꯑꯗꯨꯗꯒꯤ ꯀꯥꯈꯠꯂꯛꯂꯤ ꯑꯗꯨꯗꯨꯒ ꯀꯌꯥꯗ ꯎꯆꯤꯠꯇ꯭ꯔꯤꯕ ꯈꯪꯒꯅꯤꯗꯅ ꯉꯁꯤꯗꯤ ꯈꯪꯒꯅꯤ ꯑꯁꯨꯝꯅ ꯍꯥꯏꯔꯒ ꯃꯍꯥꯛꯅ ꯂꯥꯏ ꯐꯗꯤꯕꯤ ꯑꯗꯨꯗ ꯂꯩꯋꯥ ꯁꯣꯟꯗꯨꯅ ꯍꯥꯏ ꯅꯪꯕꯨ ꯑꯩꯅ ꯇꯥꯏꯅꯕꯗ ꯀꯔꯤꯒꯤ ꯑꯗꯨꯝꯅ ꯎꯔꯩ ꯄꯔꯩ ꯇꯧꯔꯤꯕꯅꯣ ꯑꯩꯅ ꯄꯤꯕ ꯌꯥꯊꯪꯅ ꯀꯔꯤꯒꯤ ꯏꯟꯗꯕ ꯑꯃꯥꯏꯕ ꯑꯗꯨꯅ ꯀꯌꯥꯝ ꯁꯥꯊꯤꯔꯗꯅ ꯍꯥꯏꯕꯤꯒꯦ ꯇꯥꯖꯧ ꯑꯃꯥꯏꯕ ꯅꯣꯡꯗ꯭ꯔꯦꯟꯗꯤ ꯉꯁꯤ ꯐꯥꯎꯕꯗ ꯃꯥꯏꯊꯤꯔꯛꯇ꯭ꯔꯤꯕꯅꯤ ꯑꯗꯨꯅ ꯅꯍꯥꯛ ꯉꯁꯤꯒꯤ ꯅꯨꯃꯤꯠꯇ
ꯑꯩꯅ ꯃꯥꯏꯊꯤꯕ ꯄꯤꯕ ꯉꯝꯗ꯭ꯔꯕꯁꯨ ꯉꯁꯤ ꯍꯌꯦꯡꯗꯒꯤ ꯍꯥꯡꯆꯤꯠ ꯃꯊꯪ ꯍꯦꯛ ꯉꯝꯗ꯭ꯔꯤꯕ ꯐꯥꯎꯕ ꯍꯣꯠꯅꯒꯗꯧꯔꯤꯕꯅꯤ ꯑꯁꯨꯝꯅ ꯍꯥꯏꯔꯝꯂꯒ ꯂꯥꯏ ꯐꯗꯤꯕꯤ ꯑꯗꯣ ꯂꯩꯋꯥ ꯁꯣꯟꯗꯨꯅ ꯃꯍꯥꯛꯅ ꯂꯥꯏ ꯈꯨꯔꯨꯝꯂꯕ ꯃꯇꯨꯡꯗ ꯂꯥ ꯑꯗꯨꯅ ꯌꯣꯝꯁꯜꯂꯒ ꯂꯨꯕꯥꯛ ꯃꯅꯨꯡ ꯑꯗꯨꯗ ꯍꯥꯞꯆꯤꯟꯈ꯭ꯔꯤ ꯑꯁꯨꯝꯅ ꯍꯦꯛ ꯍꯥꯞꯆꯤꯟꯈꯤꯕꯒ ꯁꯣꯝꯗ ꯂꯩꯅꯥꯗꯣ ꯅꯣꯡꯗ꯭ꯔꯦꯟꯒꯤ ꯃꯃꯤꯡ ꯑꯗꯣ ꯈꯪꯀꯧ ꯀꯧꯗꯨꯅ ꯃꯍꯥꯛ ꯂꯣꯡꯅ ꯍꯤꯞꯊꯈꯤ ꯃꯇꯝ ꯑꯗꯨꯗ ꯊꯥꯕꯜꯅ ꯅꯣꯡꯗ꯭ꯔꯦꯟ ꯍꯥꯏꯗꯨꯅ ꯃꯍꯥꯛꯀꯤ ꯃꯅꯥꯛꯇ ꯂꯩꯔꯤꯕ ꯑꯣꯏ ꯑꯗꯨꯗ ꯏꯁꯟꯈ꯭ꯔꯤ ꯃꯁꯤꯒꯤ ꯃꯇꯨꯡ ꯅꯣꯡꯗ꯭ꯔꯦꯟꯅ ꯑꯔꯣꯏꯕ ꯑꯣꯏꯅ ꯊꯥꯕꯜꯒꯤ ꯃꯌꯨꯝꯗ ꯀꯜꯂꯕ ꯁꯥꯎꯍꯨꯝ ꯑꯃ ꯊꯥꯔꯛꯂꯤ ꯁꯥꯎꯍꯨꯝ ꯑꯁꯤꯅ ꯌꯨꯝ ꯑꯗꯨꯗ ꯊꯦꯡꯈ꯭ꯔꯕꯗꯤ ꯌꯨꯝ ꯑꯁꯤꯗ ꯂꯩꯔꯤꯕ ꯃꯤ ꯄꯨꯝꯅꯃꯛ ꯑꯁꯦ ꯇꯨꯔꯩ ꯏꯔꯩ ꯆꯦꯟꯗꯨꯅ ꯑꯋꯥ ꯑꯅꯥ ꯅꯪꯒꯗꯧꯔꯤꯕꯅꯤ ꯑꯗꯨꯕꯨ ꯂꯣꯌꯥ ꯂꯥꯛꯄꯅ ꯃꯥꯡꯒꯣꯟꯗ ꯂꯦꯞꯇꯨꯅ ꯉꯥꯛꯈꯤꯕꯅ ꯃꯍꯥꯛꯅ ꯊꯥꯔꯛꯂꯤꯕ ꯑꯗꯣ ꯃꯐꯝ ꯃꯔꯥꯡ ꯈꯪꯗꯅ ꯃꯥꯡꯈ꯭ꯔꯕꯅꯤ ꯏꯆꯝ ꯆꯝꯕ ꯑꯣꯏꯕꯅꯤꯅ ꯂꯣꯌꯥ ꯂꯥꯛꯄꯅꯁꯨ ꯏꯂꯥꯏ ꯂꯥꯏꯅ ꯉꯥꯛꯈꯤꯕꯅꯤ ꯊꯧꯗꯣꯛ ꯑꯁꯤ ꯅꯣꯡ ꯉꯥꯟꯁꯤꯜꯂꯛꯂꯕꯅꯤꯅ ꯇꯧꯔꯛꯂꯔꯣꯏ ꯍꯥꯏꯕꯗꯨ ꯂꯣꯌꯥ ꯂꯥꯛꯄꯅ ꯈꯪꯕꯗꯒꯤ ꯄꯔꯞ ꯊꯥꯕꯜꯒꯤ ꯃꯅꯥꯛꯇ ꯆꯪꯉꯛꯂꯤ ꯃꯇꯝ ꯑꯗꯨꯗ ꯊꯥꯕꯜꯅ ꯑꯣꯖꯥ ꯇꯨ ꯁꯤꯗ ꯏꯔꯤꯕ ꯃꯃꯤꯡꯁꯤꯅꯤ ꯅꯣꯡꯕ꯭ꯔꯦꯟ ꯍꯥꯏꯕ꯭ꯔꯥ ꯀꯩꯅꯣꯝ ꯍꯥꯏ ꯅꯣꯡꯗ꯭ꯔꯦꯟ ꯐꯔꯦ ꯃꯁꯤ ꯑꯩ ꯄꯨꯔꯒ ꯊꯣꯛꯈ꯭ꯔꯒꯦ ꯏꯕꯦꯝꯃꯗꯨ ꯀꯩꯁꯨ ꯊꯣꯏꯗꯣꯛꯄ ꯇꯧꯔꯛꯂꯔꯣꯏ ꯅꯣꯡ ꯉꯥꯜꯂꯛꯄꯒ ꯅꯨꯡꯁꯥꯒꯤ ꯃꯉꯥꯜꯅ ꯃꯥꯂꯦꯝ ꯁꯤꯟꯕ ꯊꯨꯡꯅ ꯉꯥꯜꯂꯛꯂꯕ ꯃꯇꯝ ꯑꯗꯨꯗ ꯃꯍꯥꯛ ꯒ꯭ꯌꯥꯟ ꯇꯥꯔꯛꯀꯅꯤꯀꯣ ꯐꯔꯦ ꯑꯩ ꯊꯣꯛꯂꯨꯈꯤꯒꯦ ꯑꯁꯨꯝꯅ ꯍꯥꯏꯔꯝꯂꯒ ꯂꯣꯌꯥ ꯂꯥꯛꯄ ꯃꯄꯥꯟꯗ ꯄꯔꯞ ꯊꯣꯛꯈꯤ ꯃꯁꯤꯒꯤ ꯃꯇꯨꯡ ꯊꯥꯕꯜꯁꯨ ꯂꯩꯅꯥꯅ ꯒ꯭ꯌꯥꯟ ꯇꯥꯔꯛꯄꯗꯣ ꯉꯥꯏꯗꯨꯅ ꯂꯩꯔꯤ ꯃꯇꯝ ꯑꯗꯣ ꯍꯧꯈ꯭ꯔꯤ ꯅꯣꯡꯁꯨ ꯉꯥꯜꯂꯛꯂꯤ ꯂꯩꯅꯥꯁꯨ ꯒ꯭ꯌꯥꯟ ꯇꯥꯔꯛꯂꯤ ꯃꯇꯝ ꯑꯗꯨꯗ ꯊꯥꯕꯜꯅ ꯂꯩꯅꯥꯗ ꯅꯪꯕꯨ ꯀꯩꯁꯨ ꯇꯧꯗ꯭ꯔꯕ꯭ꯔꯥ ꯍꯥꯏꯗꯨꯅ ꯍꯪꯉꯤ ꯂꯩꯅꯥꯅ ꯍꯣꯏ ꯀꯔꯤꯁꯨ ꯇꯧꯗ꯭ꯔꯤ ꯍꯥꯏꯗꯨꯅ ꯈꯨꯝꯃꯤ ꯃꯁꯤꯒꯤ ꯃꯇꯨꯡ ꯊꯥꯕꯜ ꯑꯃꯗꯤ ꯂꯩꯅꯥ ꯃꯄꯥꯟꯂꯣꯝꯗ ꯊꯣꯔꯛꯂꯤ ꯃꯄꯥꯟꯂꯣꯝꯗ ꯍꯦꯛ ꯊꯣꯛꯂꯛꯄꯒ ꯃꯈꯣꯏ ꯑꯌꯨꯛꯀꯤ ꯊꯕꯛ ꯇꯧꯅꯕꯒꯤ ꯇꯧꯔꯛꯄꯗ ꯂꯣꯌꯥ ꯂꯥꯛꯄꯅ ꯉꯥꯏꯈꯣ ꯅꯈꯣꯏꯅ ꯀꯔꯤ ꯑꯃꯠꯇ ꯇꯧꯗ꯭ꯔꯤꯉꯩꯗ ꯇꯧꯗꯕ ꯌꯥꯗꯕ ꯂꯥꯏ ꯑꯃ ꯈꯣꯏꯔꯝꯒꯗꯕ ꯂꯩꯔꯤ ꯑꯁꯨꯝꯅ ꯍꯥꯏꯔꯛꯄ ꯊꯥꯕꯜꯅ ꯏꯁꯥ ꯏꯎ ꯁꯤꯡꯗꯣꯛꯇꯨꯅ ꯇꯧꯒꯗꯧꯔꯤꯕ ꯂꯥꯏ ꯈꯣꯏꯔꯝꯕꯁꯤꯕꯨ ꯃꯍꯩ ꯐꯪꯒꯗ꯭ꯔꯅꯤ ꯑꯣꯖꯥ ꯍꯣꯏ ꯅꯈꯣꯏꯅ ꯈꯣꯏꯔꯝꯒꯗꯧꯔꯤꯕ ꯂꯥꯏ ꯑꯁꯤꯗꯤ ꯑꯐꯕ ꯂꯥꯏ ꯅꯠꯇꯦꯅꯦ ꯐꯠꯇꯕ ꯂꯥꯏꯅꯤ ꯑꯃꯥꯡꯕ ꯂꯥꯏ ꯈꯣꯏꯔꯝꯕꯗ ꯏꯔꯨ ꯏꯖꯗꯕ ꯏꯁꯥ ꯁꯦꯡꯗꯣꯛꯇꯕ ꯍꯥꯏꯕ ꯑꯃ ꯂꯩꯇꯦꯀꯣ ꯂꯥꯎ ꯁꯣꯝꯗ ꯂꯥꯎ ꯑꯁꯣꯝꯅ ꯍꯥꯏꯔꯒ ꯂꯣꯌꯥ ꯂꯥꯛꯄꯅ ꯊꯥꯕꯜ ꯑꯃꯗꯤ ꯂꯩꯅꯥꯕꯨ ꯃꯍꯥꯛꯅ ꯃꯈꯣꯏꯒꯤ ꯌꯨꯝꯒꯤ ꯃꯅꯤꯡꯂꯣꯝ ꯊꯪꯕ ꯍꯥꯏꯕꯗꯤ ꯂꯣꯌꯥ ꯂꯥꯛꯄꯅ ꯂꯥꯏꯃꯨꯛ ꯑꯃꯕꯨ ꯊꯦꯡꯅꯈꯤꯕ ꯃꯐꯝ ꯑꯗꯨꯃꯛꯇꯗ ꯄꯨꯗꯨꯅ ꯂꯥꯛꯈꯤ ꯃꯈꯣꯏꯅ ꯑꯁꯨꯝ ꯂꯥꯛꯄꯗ ꯌꯨꯝ ꯑꯗꯨꯒꯤ ꯃꯅꯤꯡ ꯌꯧꯔꯛꯂꯕꯗ ꯂꯣꯌꯥ ꯂꯥꯛꯄꯅ ꯁꯤꯗꯩꯁꯤꯗ ꯐꯝꯃꯨ ꯑꯁꯨꯝꯅ ꯊꯥꯕꯜ ꯑꯃꯗꯤ ꯂꯩꯅꯥꯕꯨ ꯐꯝꯊꯍꯜꯂꯤ ꯃꯗꯨꯒꯤ ꯃꯇꯨꯡꯗ ꯂꯣꯌꯥ ꯂꯥꯛꯄꯅ ꯃꯍꯥꯛꯅ ꯂꯥꯏꯃꯨꯛ ꯊꯦꯡꯅꯈꯤꯕ ꯃꯐꯝ ꯑꯗꯨꯃꯛꯇꯗ ꯆꯪꯁꯤꯟꯗꯨꯅ ꯂꯥꯏ ꯈꯔ ꯈꯣꯏꯔꯝꯂꯤ ꯑꯗꯨꯒ ꯂꯩꯃꯥꯏ ꯑꯗꯨꯗ ꯂꯥꯏ ꯑꯃꯒꯤ ꯁꯛꯇꯝꯕꯨ ꯌꯦꯛꯂꯤ ꯃꯗꯨ ꯎꯕꯗ ꯂꯩꯅꯥꯗꯤ ꯃꯁꯥꯗ ꯑꯀꯤꯕ ꯄꯣꯛꯂꯤ ꯂꯥꯏ ꯑꯗꯨꯒꯤ ꯃꯀꯣꯛ ꯇꯪꯈꯥꯏ ꯑꯃ ꯌꯥꯎꯗꯦ ꯑꯗꯨꯒ ꯃꯈ꯭ꯋꯥꯡꯁꯨ ꯌꯥꯎꯗꯦ ꯃꯗꯨꯒꯤ ꯃꯇꯨꯡꯗ ꯂꯥꯏ ꯑꯗꯨꯒꯤ ꯃꯃꯤꯠ ꯑꯗꯨꯁꯨ ꯏꯀꯨꯠ ꯀꯨꯠꯂꯒ ꯏꯍꯣ ꯍꯣꯕꯒꯨꯝ ꯇꯧꯔꯤ ꯃꯇꯝ ꯑꯗꯨꯗ ꯂꯣꯌꯥ ꯂꯥꯛꯄꯅ ꯍꯥꯏ ꯅꯈꯣꯏ ꯑꯩꯅ ꯌꯦꯛꯂꯤꯕ ꯂꯥꯏ ꯑꯁꯤ ꯌꯦꯡꯕꯗ ꯀꯤꯔꯕꯗꯤ ꯌꯦꯡꯉꯨ ꯂꯥꯛꯎꯅꯨꯀꯣ ꯐꯔꯦ ꯌꯦꯛꯄꯁꯨ ꯂꯣꯏꯔꯦ ꯈꯣꯏꯔꯝꯅꯕ ꯇꯧꯁꯤ ꯑꯁꯨꯝꯅ ꯍꯥꯏꯔꯒ ꯂꯣꯌꯥ ꯂꯥꯛꯄꯅ ꯍꯧꯖꯤꯛ ꯃꯍꯥꯛꯅ ꯌꯦꯛꯂꯤꯕ ꯂꯥꯏꯌꯦꯛ ꯑꯗꯨꯗ ꯁꯤꯖꯤꯟꯅꯈꯤꯕ ꯆꯩꯇꯦꯛ ꯑꯗꯣ ꯍꯧꯖꯤꯛ ꯂꯥꯏꯌꯦꯛ ꯑꯗꯨꯒꯤ ꯃꯍꯥꯛꯀꯤ ꯊꯕꯥꯛ ꯃꯄꯥ ꯑꯗꯨꯗ ꯌꯨꯡꯁꯤꯟꯗꯨꯅ ꯊꯝꯂꯤ ꯑꯗꯨꯒ ꯃꯨꯔꯨꯝ ꯂꯩꯋꯥ ꯈꯔ ꯂꯣꯌꯥ ꯂꯥꯛꯄꯅ ꯁꯣꯜꯂꯤ ꯑꯁꯨꯝꯅ ꯁꯣꯜꯂꯕ ꯃꯇꯨꯡꯗ ꯂꯣꯌꯥ ꯂꯥꯛꯄꯅ ꯂꯥꯏꯌꯦꯛ ꯑꯁꯤꯗ ꯅꯈꯣꯏ ꯑꯅꯤꯅ ꯅꯇꯤꯟꯗꯣ 3 ꯁꯤꯠꯆꯜꯂꯨ ꯑꯗꯨꯒ ꯍꯟꯅ ꯌꯦꯡꯉꯝꯗꯨꯅ ꯅꯈꯣꯏ ꯑꯗꯨꯝ ꯆꯠꯈ꯭ꯔꯣ ꯑꯗꯨꯒ ꯌꯨꯝꯒꯤ ꯊꯕꯛ ꯏꯪꯈꯥꯡ ꯇꯧꯈ꯭ꯔꯣꯀꯣ ꯑꯗꯨꯝꯅ ꯍꯥꯏꯔꯛꯄꯗꯒꯤ ꯊꯥꯕꯜ ꯑꯃꯗꯤ ꯂꯩꯅꯥꯅ ꯃꯇꯤꯜ 3 ꯁꯤꯠꯆꯜꯂꯝꯂꯒ ꯃꯈꯣꯏ ꯐꯨꯛ ꯍꯧꯒꯠꯇꯨꯅ ꯍꯟꯅ ꯌꯦꯡꯉꯝꯗꯨꯅ ꯑꯗꯨꯃꯛ ꯆꯠꯈ꯭ꯔꯦ ꯃꯈꯣꯏꯅ ꯑꯗꯨꯝꯅ ꯆꯠꯈꯤꯕꯗ ꯃꯇꯨꯡꯂꯣꯝꯗ ꯂꯩꯍꯧꯔꯤꯕ ꯂꯣꯌꯥ ꯂꯥꯛꯄꯅ ꯌꯥꯝꯅ ꯀꯟꯅ ꯂꯥꯎꯈꯤꯕꯒꯤ ꯃꯈꯣꯜ ꯑꯃ ꯇꯥꯏ ꯑꯗꯨꯕꯨ ꯃꯈꯣꯏ ꯍꯟꯅ ꯌꯦꯡꯉꯝꯗꯅ ꯁꯨꯃꯥꯡꯂꯣꯝꯗ ꯑꯗꯨꯃꯛ ꯆꯠꯈ꯭ꯔꯦ ꯑꯗꯨꯒ ꯌꯨꯝ ꯃꯅꯨꯡ ꯆꯪꯗꯨꯅ ꯊꯕꯛ ꯏꯪꯈꯥꯡ ꯇꯧꯈ꯭ꯔꯦ ꯂꯣꯌꯥ ꯂꯥꯛꯄꯁꯨ ꯉꯥꯏꯍꯥꯛ ꯂꯩꯔꯒ ꯁꯨꯃꯥꯡꯂꯣꯝꯗ ꯂꯥꯛꯇꯨꯅ ꯃꯍꯥꯛꯁꯨ ꯑꯌꯨꯛꯀꯤ ꯊꯕꯛ ꯏꯪꯈꯥꯡꯁꯤꯡ ꯇꯧꯈꯤ ꯃꯁꯤꯒꯤ ꯃꯇꯨꯡ ꯍꯧꯖꯤꯛꯇꯤ ꯊꯥꯕꯜ ꯑꯃꯗꯤ ꯂꯩꯅꯥ ꯌꯨꯝꯒꯤ ꯊꯕꯛ ꯏꯪꯈꯥꯡ ꯇꯧꯕ ꯂꯣꯏꯔꯗꯨꯅ ꯃꯈꯣꯏ ꯂꯩꯅꯥꯗꯣ ꯆꯥꯛ ꯏꯁꯤꯡ ꯊꯣꯡꯅꯕ ꯍꯣꯠꯅꯔꯤ ꯑꯗꯨꯒ ꯊꯥꯕꯜꯗꯤ ꯂꯣꯌꯥ ꯂꯥꯛꯄꯒꯤ ꯃꯅꯥꯛꯇ ꯂꯥꯛꯇꯨꯅ ꯇꯧꯔꯤꯕ ꯊꯕꯛ ꯑꯁꯤ ꯀꯔꯝꯕ ꯃꯇꯝꯗ ꯂꯣꯏꯒꯗꯧꯔꯤꯕꯅꯣ ꯍꯥꯏꯗꯨꯅ ꯍꯪꯂꯤ ꯃꯇꯝ ꯑꯗꯨꯗ ꯂꯣꯌꯥ ꯂꯥꯛꯄꯅ ꯊꯥꯕꯜꯒꯤ ꯃꯇꯨꯡꯗ ꯌꯦꯡꯈꯤ ꯋꯥꯔꯤ ꯑꯁꯤꯒꯤ 9ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ